ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯕꯕꯤꯅꯥ ꯊꯣꯛꯆꯣꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯅꯤꯡꯊꯤꯔꯕ ꯇꯥꯏꯕꯪꯄꯥꯟ ꯑꯁꯤꯗ ꯇꯥꯏꯕꯪ ꯀꯨꯝꯍꯩꯒꯤꯗꯃꯛ ꯃꯄꯨ ꯃꯥꯅ ꯇꯥꯏꯕꯪ ꯃꯤꯑꯣꯏꯕ ꯑꯩꯈꯣꯏꯕꯨ ꯁꯦꯝꯕꯤꯔꯝꯕꯅꯤ꯫ ꯑꯩꯈꯣꯏ ꯃꯁꯦꯜꯒꯤ ꯃꯔꯛꯇ ꯌꯦꯡꯊꯤꯅꯕ, ꯅꯨꯡꯁꯤꯅꯗꯕ ꯀꯌꯥꯁꯤꯅꯁꯨ ꯄꯤꯛ ꯊꯜꯂꯤ꯫ ꯃꯤ ꯑꯃꯒꯤ ꯋꯥꯈꯜꯕꯨ ꯃꯤ ꯑꯃꯅ ꯁꯦꯝꯗꯣꯛꯄ ꯉꯝꯗꯦ꯫ ꯑꯩꯅ ꯐꯠꯇꯕ ꯑꯃ ꯇꯧꯔꯨꯕꯗ ꯑꯩꯉꯣꯟꯗ ꯊꯣꯛꯂꯕꯗꯤ ꯀꯝꯗꯧꯅꯤ ꯍꯥꯏꯕ ꯋꯥꯈꯜꯁꯦ ꯀꯅꯥꯅꯁꯨ ꯈꯟꯖꯤꯜꯂꯨꯗꯦ꯫ ꯃꯥꯅ ꯃꯥꯅ ꯃꯤꯉꯣꯟꯗ ꯇꯧꯔꯤꯕ ꯊꯕꯛꯇꯨ ꯃꯤꯅ ꯑꯃꯨꯛ ꯑꯩꯉꯣꯟꯗ ꯇꯧꯔꯛꯂꯕꯗꯤ ꯃꯥꯁꯨ ꯇꯁꯦꯡꯅ ꯑꯋꯥꯕꯗꯨ ꯈꯪꯒꯅꯤ꯫ ꯏꯕꯦꯜꯂꯩ ꯃꯆꯥꯅꯨꯄꯥ ꯑꯃꯒ ꯅꯨꯄꯤ ꯑꯃꯒ ꯇꯔꯛ ꯇꯔꯛꯇꯤ ꯄꯣꯛꯆꯕꯅꯤ, ꯑꯗꯨꯕꯨ ꯃꯥꯒꯤ ꯃꯇꯩꯒꯤ ꯃꯆꯥ ꯄꯣꯏꯔꯩꯁꯨ ꯃꯔꯥꯏꯕꯛ ꯊꯤꯕ ꯑꯉꯥꯡ ꯑꯣꯏꯕꯅ ꯃꯈꯣꯏꯅ ꯌꯣꯛꯄꯗ ꯇꯥꯔꯕꯗ ꯄꯥꯝꯗ ꯄꯥꯝꯗ ꯁꯥꯎꯅꯤꯡ ꯁꯥꯎꯅꯤꯡ ꯑꯗꯨꯃꯛ ꯌꯣꯛꯂꯤꯕꯅꯤ꯫ ꯁꯥꯎꯅꯤꯡꯂꯛꯄ ꯃꯤꯀꯨꯞꯇ ꯊꯤꯅꯁꯨ ꯉꯥꯡꯉꯤ, ꯐꯨꯁꯨ ꯐꯨꯏ, ꯇꯥꯟꯊꯣꯛꯂꯨꯕꯗꯤ ꯌꯥꯗꯕꯅꯤꯅ ꯑꯗꯨꯃꯛ ꯂꯩꯃꯤꯟꯅꯔꯤꯕꯅꯤ꯫ ꯑꯌꯨꯛꯇꯨꯗ ꯏꯕꯦꯜꯂꯩ ꯊꯦꯡꯉꯤꯉꯩ ꯍꯧꯒꯠꯂꯛꯂꯒ ꯏꯁꯧ ꯂꯥꯡꯂꯤ꯫ "ꯄꯣꯏꯔꯩ! ꯑꯩ ꯄꯣꯏꯔꯩ! ꯄꯣꯏꯔꯩ!" ꯄꯣꯏꯔꯩ ꯃꯅꯤꯡꯂꯣꯝꯗꯒꯤ ꯆꯦꯜꯂꯛꯂꯒ ꯈꯨꯝꯂꯛꯏ꯫ "ꯏꯟꯗꯣꯝꯆꯥ, ꯀꯩ ꯍꯥꯏꯒꯦ?" "ꯑꯩꯅ ꯍꯪꯒꯥꯝꯗꯣ ꯍꯥꯟꯅ ꯍꯦꯛꯑꯝꯃꯣ ꯍꯥꯏꯕ ꯅꯠꯇ꯭ꯔꯣ ꯅꯪꯕꯣ? ꯍꯧꯖꯤꯛꯐꯥꯎ ꯍꯦꯛꯇ꯭ꯔꯗꯤ ꯀꯔꯝ ꯀꯥꯟꯗ ꯍꯦꯛꯂꯒ ꯀꯔꯝ ꯀꯥꯟꯗ ꯃꯜꯂꯒ ꯊꯣꯡꯗꯣꯔꯤꯕꯅꯣ?" "ꯍꯦꯛꯂꯨꯔꯒꯦ ꯏꯟꯗꯣꯝꯆꯥ, ꯇꯥꯆꯧꯅ ꯐꯨꯔꯤꯠ ꯑꯃ ꯁꯨꯔꯝꯃꯣꯅ ꯁꯨꯔꯨꯕꯅꯦ, ꯂꯣꯏꯔꯦ ꯀꯨꯏꯔꯣꯏ, ꯐꯠ ꯍꯦꯛꯎꯒꯦ꯫" "ꯍꯪꯒꯥꯝꯗꯣ ꯍꯥꯟꯅ ꯍꯦꯛꯀꯗꯕꯅꯤꯅꯦ, ꯐꯨꯔꯤꯠꯇꯨꯗꯤ ꯂꯣꯏꯔꯒ ꯁꯨꯔꯁꯨ ꯌꯥꯏ꯫ ꯑꯍꯥꯟ ꯑꯀꯣꯟ ꯈꯪꯗꯦꯗꯀꯣ ꯏꯕꯨꯡꯉꯣ ꯅꯪꯁꯦ꯫" ꯄꯣꯏꯔꯩ ꯏꯪꯈꯣꯜꯗꯨꯗ ꯆꯪꯗꯨꯅ ꯍꯪꯒꯥꯝꯗꯨ ꯃꯀꯥ ꯇꯥꯕ ꯈꯟ ꯈꯟꯗꯨꯅ ꯍꯦꯛꯏ꯫ ꯅꯨꯄꯥ ꯑꯣꯏꯔꯕꯁꯨ ꯊꯕꯛ ꯑꯃ ꯇꯧꯊꯣꯔꯛꯄꯗ ꯂꯨꯅ ꯅꯥꯟꯅ ꯇꯧꯖꯩ꯫ ꯄꯤꯛꯂꯤꯉꯩꯗꯒꯤ ꯃꯃꯥ ꯃꯄꯥꯅꯁꯨ ꯇꯥꯛꯄꯤ ꯇꯝꯕꯤꯔꯝꯂꯕꯅꯤ꯫ ꯑꯗꯨꯕꯨ ꯏꯪꯅ ꯄꯥꯜꯂꯝꯕ ꯏꯃꯨꯡꯗꯨ ꯀꯔꯤ ꯋꯥꯈꯜꯗꯒꯤꯅꯣ ꯈꯪꯗꯦ, ꯄꯣꯏꯔꯩꯒꯤ ꯃꯃꯥꯗꯨ ꯅꯨꯄꯥ ꯑꯇꯣꯞꯄꯗ ꯃꯌꯨꯝ ꯄꯥꯟꯊꯣꯛꯈꯤꯕꯅꯤ꯫ ꯃꯗꯨꯗꯒꯤ ꯏꯀꯨꯏ ꯀꯨꯏꯗ ꯃꯄꯥꯗꯤ ꯂꯩꯈꯤꯗ꯭ꯔꯕꯅꯤ꯫ ꯄꯣꯏꯔꯩ ꯑꯍꯦꯛꯄ ꯍꯪꯒꯥꯝꯁꯤꯡꯗꯨ ꯄꯣꯂꯥꯡ ꯑꯃꯗ ꯍꯥꯞꯂꯗꯨꯅ ꯄꯨꯔꯛꯂꯒ ꯃꯥꯡꯒꯣꯜ ꯃꯁꯤꯗꯨꯗ ꯐꯝꯂꯒ ꯃꯜꯂꯤ꯫ ꯑꯃꯨꯔꯛꯇꯪꯒ ꯃꯟꯕ ꯅꯠꯇꯦ, ꯑꯅꯤꯔꯛ ꯑꯍꯨꯝꯂꯛ ꯍꯟꯖꯤꯟ ꯍꯟꯖꯤꯟ ꯃꯜꯂꯤ꯫ ꯇꯤꯟ ꯄꯛꯇ꯭ꯔꯦ ꯍꯥꯏꯔꯕ ꯀꯥꯟꯗꯨꯗ ꯄꯨꯈ꯭ꯔꯤꯗ ꯄꯨꯊꯔꯒ ꯊꯣꯡꯒ꯭ꯔꯥꯗꯨꯗ ꯐꯝꯂꯒ ꯍꯪꯒꯥꯝꯁꯤꯡꯗꯨ ꯆꯥꯝꯂꯤ꯫ ꯏꯕꯦꯜꯂꯩ ꯑꯃꯨꯛ ꯊꯣꯛꯂꯛꯇꯨꯅ ꯄꯨꯈ꯭ꯔꯤ ꯃꯄꯥꯜꯗꯨ ꯂꯦꯞꯄꯤ, ꯑꯗꯨꯒ ꯃꯈ꯭ꯋꯥꯡ ꯃꯦꯠꯂꯒ ꯑꯃꯨꯛ ꯉꯥꯡꯂꯛꯏ꯫ ꯇꯣ, ꯃꯣꯂꯤ ꯃꯣꯂꯤꯃꯨꯛ ꯇꯧꯗ ꯂꯩꯔꯅꯦꯕꯁꯦ꯫ ꯅꯠꯇꯦ, ꯑꯩꯅ ꯍꯥꯏꯗꯤ ꯉꯥꯏꯔꯦ ꯍꯥꯏꯔꯕꯗꯤ ꯁꯠ ꯁꯠ ꯇꯧꯕ ꯍꯩꯇꯕ꯭ꯔꯥ ꯍꯥꯏꯕꯅꯤꯗ꯫ ꯅꯨꯄꯥꯅ ꯇꯧꯗꯧꯅ ꯃꯣꯂꯤ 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 ꯍꯧꯔꯤ ꯑꯗꯨꯝ ꯇꯧꯔꯒ ꯂꯩ ꯍꯥꯏꯕꯅꯤꯗ꯫ ꯅꯈꯨꯔꯥꯗꯣ ꯊꯕꯛ ꯆꯠꯀꯅꯤ ꯈꯪꯂꯤꯕ ꯅꯠꯇ꯭ꯔꯣ? ꯅꯪꯈꯤꯗ꯭ꯔꯕ ꯍꯧꯖꯤꯛꯁꯦ, ꯍꯥ? ꯅꯨꯃꯤꯠꯁꯤ ꯀꯗꯥꯏ ꯌꯧꯈ꯭ꯔꯒꯦ ꯈꯪꯗꯕ꯭ꯔꯥ ꯅꯪ? ꯁꯠ ꯁꯠ ꯂꯣꯏꯁꯤꯜꯂꯛꯎ, ꯊꯦꯡꯉꯕꯅꯤ꯫ ꯍꯣꯏ, ꯂꯣꯏ ꯏꯟꯗꯣꯝꯆꯥ꯫ ꯑꯁꯤ ꯍꯥꯏꯗꯨꯅ ꯏꯕꯦꯜꯂꯩꯒ ꯄꯣꯏꯔꯩꯒ ꯇꯨꯡꯗ ꯃꯥꯡꯗ ꯀꯥꯃꯤꯟꯅꯔꯛꯏ꯫ ꯏꯕꯣꯌꯥꯏꯅ, "ꯄꯣꯏꯔꯩ, ꯉꯔꯥꯡꯒꯤ ꯐꯤꯔꯣꯜꯗꯨ ꯀꯪꯈ꯭ꯔꯕ꯭ꯔꯥ?" "ꯀꯪꯉꯝꯃꯅꯤ ꯈꯨꯔꯥ꯫ ꯉꯔꯥꯡ ꯀꯪꯐꯥꯠꯇꯦꯅ ꯐꯧꯔꯝꯕꯅꯤ, ꯂꯧꯁꯤꯜꯂꯛꯑꯒꯦ꯫" "ꯑꯣ, ꯍꯣꯏ, ꯍꯣꯏ꯫ ꯈꯨꯔꯥ, ꯏꯔꯨ ꯑꯃꯨꯛꯇ ꯂꯨꯔꯨꯈꯤꯒꯦ꯫ ꯅꯪ ꯂꯧꯁꯤꯜꯂꯒ ꯃꯥꯡꯒꯣꯜꯒꯤ ꯐꯛꯁꯤ ꯊꯅꯝꯃꯨꯀꯣ꯫ ꯍꯩꯃꯥ, ꯑꯩꯗꯤ ꯀꯥꯎꯕꯨ ꯀꯥꯎꯏ꯫ ꯏꯕꯦꯝꯃꯗꯨꯕꯨ ꯑꯩꯒꯤ ꯊꯕꯛ ꯁꯨꯕ ꯆꯠꯄꯗ ꯁꯦꯠꯅꯕ ꯈꯨꯗꯩꯗꯣ ꯑꯃꯨꯛꯇ ꯐꯣꯠꯂꯣ ꯍꯥꯏꯈꯤꯕꯅꯤ, ꯐꯣꯠꯈ꯭ꯔꯕ ꯖꯥꯠꯂꯥ?" "ꯈꯪꯗꯦ ꯈꯨꯔꯥ꯫" "ꯍꯪꯉꯨ ꯑꯝꯇ, ꯑꯗꯨꯒ ꯐꯣꯠꯂꯝꯗ꯭ꯔꯕꯗꯤ ꯅꯗꯣꯝꯆꯥꯗꯔ ꯅꯆꯟꯗꯔ ꯀꯩꯅꯣ ꯑꯃꯨꯛꯇ ꯐꯣꯠꯂꯝꯃꯨ ꯍꯥꯏꯌꯨ꯫ ꯑꯩ ꯃꯅꯤꯡ ꯆꯨꯊꯦꯛꯇ ꯊꯕꯛ ꯑꯃ ꯆꯠꯂꯨꯔꯒ ꯄꯨꯈ꯭ꯔꯤꯗꯨ ꯑꯗꯨꯝ ꯆꯥꯏꯊꯔ ꯀꯥꯔꯗꯧꯅꯤ꯫" "ꯍꯣꯏ꯫" ꯑꯁꯤ ꯍꯥꯏꯗꯨꯅ ꯄꯣꯏꯔꯩ ꯃꯆꯜ ꯁꯅꯥꯗ ꯍꯪꯉꯤ꯫ ꯁꯅꯥꯅ ꯈꯨꯝꯂꯛꯏ, "ꯑꯩꯗꯤ ꯐꯤ ꯐꯣꯠꯄ ꯍꯩꯁꯨ ꯍꯩꯇꯅ꯫" "ꯑꯗꯨꯗꯤ ꯏꯟꯗꯣꯝꯆꯥꯗ ꯍꯥꯏꯌꯨ ꯌꯥꯗ꯭ꯔꯣ? ꯏꯟꯗꯣꯝꯆꯥꯅ ꯐꯣꯠꯆꯅꯕ꯫" ꯏꯕꯦꯜꯂꯩꯅ, "ꯅꯪꯅ ꯀꯣꯛ ꯐꯣꯠꯄ ꯀꯩꯗꯧꯒꯦ? ꯑꯉꯥꯡꯗꯨꯗ ꯑꯃꯨꯛ ꯍꯥꯏꯔꯤꯗꯨꯕꯣ?" ꯇꯁꯦꯡꯕꯗꯤ ꯁꯅꯥ ꯂꯩꯁꯥꯕꯤ ꯐꯥꯔꯦ꯫ ꯆꯍꯤ 18, 19ꯒꯤ ꯂꯩꯁꯥꯕꯤꯅꯤ꯫ ꯑꯗꯨꯕꯨ ꯃꯆꯥꯁꯤꯡꯗꯨ ꯀꯦꯊꯣꯛꯅ ꯊꯝꯕꯒꯤꯗꯨ ꯍꯥꯏꯔꯤꯅꯤ꯫ ꯄꯣꯏꯔꯩꯅ, "ꯏꯟꯗꯣꯝꯆꯥ, ꯑꯩꯁꯨ ꯐꯤ ꯐꯣꯠꯄꯗꯤ ꯍꯩꯇꯦ꯫" "ꯍꯩꯇꯦꯅ ꯁꯨꯝ ꯂꯩꯔꯗꯤ ꯀꯔꯝꯍꯥꯏꯅ ꯍꯩꯗꯧꯔꯤꯒꯦ? ꯇꯧꯔ ꯇꯧꯔꯒ ꯍꯩꯔꯛꯀꯗꯕꯅꯤ꯫ ꯍꯩꯔꯒ ꯄꯣꯛꯂꯛꯄ ꯀꯅꯥ ꯂꯩꯒꯦ?" ꯃꯆꯥꯅꯨꯄꯤꯗꯨꯗꯗꯤ ꯇꯝꯁꯤꯜꯂꯣ ꯍꯥꯏꯗꯦ, ꯅꯨꯄꯥ ꯃꯆꯥꯁꯤꯗꯗꯤ ꯅꯝꯗꯨꯅ ꯐꯣꯠꯍꯟꯅꯕ ꯇꯧꯔꯤ꯫ ꯄꯣꯏꯔꯩ ꯌꯦꯇꯨꯝꯗꯨ ꯂꯪꯂꯦꯡꯂꯒ ꯐꯣꯠꯀꯅꯤ ꯍꯥꯏꯕꯗꯤ ꯈꯪꯏ, ꯑꯗꯨꯕꯨ ꯀꯝꯗꯧꯅ ꯐꯣꯠꯇꯣꯏꯅꯣ ꯍꯥꯏꯕꯗꯤ ꯈꯪꯗꯦ꯫ ꯑꯗꯨꯕꯨ ꯉꯝꯅꯕꯗꯤ ꯐꯣꯠꯂꯤ꯫ ꯀꯝꯗꯧꯅ ꯇꯧꯅꯤ ꯈꯪꯗꯕꯅ ꯃꯥꯅ ꯐꯣꯠꯂꯤꯅꯦꯅ ꯇꯧꯔꯤꯕꯗꯨ ꯐꯤꯕꯝ ꯑꯃ ꯀꯥꯏꯔꯦ꯫ ꯐꯣꯠꯄ ꯂꯣꯏꯔꯒ ꯂꯪ ꯃꯅꯤꯡꯗꯨꯁꯨ ꯀꯔꯤꯁꯨ ꯀꯤꯁꯤꯟꯗꯦ꯫ ꯏꯕꯣꯌꯥꯏ ꯏꯔꯨꯖꯕ ꯂꯣꯏꯔꯗꯨꯅ ꯀꯥꯔꯛꯂꯒ ꯃꯥꯒꯤ ꯃꯐꯤꯁꯤꯡꯗꯨ ꯁꯦꯠꯂꯤ꯫ ꯈꯨꯗꯩꯗꯨꯁꯨ ꯑꯗꯨꯃꯛ ꯈꯥꯎ ꯑꯃꯗ ꯍꯥꯞꯆꯤꯟꯈ꯭ꯔꯦ꯫ ꯃꯥꯅ ꯊꯕꯛ ꯃꯐꯝꯗ ꯇꯤꯡꯊꯣꯛꯄꯗꯗꯤ ꯈꯨꯗꯩꯗꯨ ꯆꯥꯎꯈꯣꯠ ꯆꯥꯎꯈꯣꯠꯀ ꯐꯣꯠꯂꯒ ꯏꯄꯩ ꯄꯩꯔꯒ ꯁꯨꯞꯇꯨꯅꯒ ꯂꯩꯔꯝꯃꯤ꯫ ꯐꯤꯕꯝ ꯑꯃꯗꯤ ꯇꯥꯗ꯭ꯔꯦ꯫ "ꯀꯔꯤ ꯈꯨꯐꯣꯠꯅꯣꯅꯦ ꯇꯧꯔꯤꯁꯤꯕꯣ? ꯃꯁꯤꯒꯤ ꯑꯉꯥꯡꯁꯤꯅ ꯂꯩꯁꯥꯕꯤꯗꯤ ꯐꯥꯔꯦ, ꯐꯤ ꯐꯣꯠꯄ ꯐꯥꯎ ꯅꯤꯡꯊꯤꯅ ꯍꯩꯇꯦꯅ ꯇꯧꯔꯤꯁꯦ꯫ ꯑꯣꯟꯊꯣꯛꯄꯅꯤꯗ꯫" ꯑꯁꯨꯝꯅ ꯄꯣꯏꯔꯩ ꯌꯨꯝ ꯑꯗꯨꯗ ꯑꯗꯨꯃꯛ ꯂꯩ꯫ ꯑꯃꯨꯛ ꯑꯃꯨꯛꯁꯨ ꯃꯄꯨꯛꯅꯤꯡ ꯅꯨꯡꯁꯤꯔꯗꯨꯅ ꯑꯇꯣꯞꯄꯗ ꯃꯌꯨꯝ ꯄꯥꯟꯈ꯭ꯔꯕꯤ ꯃꯃꯥꯗꯨ ꯅꯤꯡꯁꯤꯡ ꯅꯤꯡꯁꯤꯡ ꯃꯁꯤꯟꯗ ꯄꯦꯟꯗꯅ ꯁꯣꯟꯖꯩ꯫ ꯃꯄꯥꯕꯨꯁꯨ ꯋꯥꯔꯧꯖꯩ, ꯑꯗꯨꯕꯨ ꯃꯄꯨ ꯃꯥꯅ ꯃꯥꯒꯤ ꯂꯥꯏꯕꯛꯇꯤ ꯑꯁꯨꯝ ꯊꯣꯛꯂꯣ ꯍꯥꯏꯅ ꯇꯝꯕꯤꯔꯝꯂꯕꯅꯤ꯫ ꯅꯨꯃꯤꯠꯇꯨ ꯏꯕꯦꯜꯂꯩ ꯆꯥꯛ ꯂꯣꯏꯔꯗꯨꯅ ꯄꯨꯟꯅ ꯆꯥꯛ ꯆꯥꯔꯤ꯫ ꯏꯟꯁꯥꯡꯗꯨ ꯆꯝꯊꯣꯡꯅꯤ꯫ ꯃꯣꯔꯣꯛ ꯃꯦꯠꯄ ꯈꯔꯒꯅꯤ ꯇꯧꯔꯤꯕꯗꯨ꯫ ꯑꯇꯣꯞꯄ ꯉꯥꯔꯧ ꯌꯥꯎꯗꯦ꯫ ꯏꯕꯦꯜꯂꯩ ꯃꯁꯥꯃꯛꯁꯨ ꯏꯟꯁꯥꯡꯗꯨ ꯍꯨꯛꯄ ꯉꯝꯗ꯭ꯔꯦ꯫ ꯃꯆꯥꯁꯤꯡꯗꯤ ꯑꯃꯨꯛ ꯍꯦꯟꯅ ꯆꯥꯅꯤꯡꯂꯝꯂꯔꯣꯏ ꯈꯟꯗꯨꯅ ꯑꯁꯨꯝꯅ ꯍꯥꯏꯔꯛꯏ, "ꯏꯕꯨꯡꯉꯣ, ꯅꯪꯕꯨ ꯅꯈꯣꯡꯁꯨ ꯍꯥꯝꯊꯔꯤ꯫ ꯅꯁꯥꯗꯣ ꯆꯣꯛꯊꯥꯕꯗ ꯂꯣꯏꯔꯝꯃꯅꯤ꯫ ꯆꯥꯛꯀꯗꯣ ꯀꯤꯠ ꯀꯤꯠ ꯅꯝꯗꯅ ꯈꯔ ꯌꯥꯝ ꯆꯥꯁꯤꯜꯂꯨꯅꯦ꯫" "ꯏꯟꯁꯥꯡꯅꯤꯅ ꯑꯣꯟꯊꯣꯛꯅ ꯍꯥꯎꯈꯤꯗ꯭ꯔꯦ꯫ ꯁꯤꯗꯕꯨ ꯀꯃꯥꯏ ꯆꯥꯗꯣꯏꯅꯣ?" "ꯉꯥꯔꯧ ꯈꯔ ꯍꯥꯞꯄꯛꯎꯔꯣ? ꯑꯝꯇ ꯆꯥꯗ꯭ꯔꯗꯤ ꯅꯁꯥꯗꯣ ꯌꯥꯔꯔꯣꯏ꯫ ꯏꯃꯥ ꯌꯦꯡꯕ ꯉꯝꯗ꯭ꯔꯦ꯫" "ꯍꯥꯞꯄꯣ, ꯌꯣꯠꯄ ꯌꯥꯗ꯭ꯔꯦ꯫" ꯑꯁꯤ ꯍꯥꯏꯗꯨꯅ ꯏꯕꯦꯜꯂꯩ ꯃꯈꯨꯠ ꯍꯥꯝꯗꯣꯛꯂꯒ ꯉꯥꯔꯨꯕꯥꯛ ꯑꯗꯨꯗꯒꯤ ꯉꯥ ꯑꯇꯥꯎꯕ ꯈꯔ ꯂꯧꯊꯣꯔꯛꯏ꯫ ꯄꯣꯏꯔꯩꯁꯨ ꯉꯥꯗꯨꯗ ꯌꯦꯡꯖꯩ꯫ "ꯁꯦ, ꯁꯦ, ꯏꯃꯥ ꯃꯔꯨ ꯃꯟꯕꯤꯔꯛꯀꯦ꯫" ꯑꯁꯤ ꯍꯥꯏꯗꯨꯅ ꯏꯕꯦꯜꯂꯩ ꯉꯥꯗꯨ ꯃꯔꯨ ꯃꯜꯂꯤꯅꯤ ꯍꯥꯏꯗꯨꯅ ꯃꯀꯣꯛ ꯃꯔꯨ ꯃꯟꯊꯣꯛꯄ ꯁꯥꯔꯒ ꯉꯥ ꯃꯇꯣꯡ ꯈꯔꯁꯨ ꯃꯥꯒꯤ ꯄꯨꯈꯝ ꯑꯁꯤꯗꯨꯗ ꯍꯥꯞꯄꯤ꯫ ꯁꯅꯥꯅ, "ꯏꯃꯥ, ꯑꯩꯁꯨ ꯉꯥ ꯆꯥꯒꯦ꯫ ꯏꯟꯁꯥꯡꯁꯦ ꯌꯥꯝ ꯍꯥꯎꯇꯦ꯫" ꯏꯕꯦꯜꯂꯩ ꯅꯣꯛꯁꯤꯟꯅꯔꯒ ꯄꯤꯛꯇ ꯄꯤꯛꯂꯤ ꯃꯆꯥꯅ ꯉꯥꯡꯂꯛꯄ ꯋꯥꯒꯨꯝ ꯍꯥꯏꯔꯛꯏ, "ꯃꯁꯤ ꯑꯉꯥꯡꯁꯤꯗꯤꯕ, ꯃꯕꯨꯡꯁꯤꯅ ꯆꯥꯕꯒꯤ ꯆꯥꯅꯤꯡꯂꯤꯕꯅꯤꯅꯦ꯫ ꯁꯦ, ꯁꯦ, ꯈꯔꯁꯦ ꯍꯦꯛ ꯆꯥꯔꯣ꯫" ꯑꯁꯨꯝꯅ ꯍꯥꯏꯖꯕꯒꯤ ꯋꯥꯅꯤ, ꯍꯥꯞꯂꯤꯕ ꯉꯥꯗꯣ ꯑꯗꯨꯝ ꯌꯥꯝꯃꯤ꯫ ꯃꯥꯒꯤ ꯄꯨꯈꯝ ꯑꯁꯤꯗꯗꯤ ꯌꯥꯎꯔꯤꯕꯅꯤ꯫ ꯄꯣꯏꯔꯩꯗ ꯃꯆꯦꯠ ꯑꯃꯠꯇꯗꯤ ꯍꯥꯞꯄꯤꯒꯦ ꯍꯥꯏꯕꯒꯤ ꯋꯥꯈꯜꯗꯤ ꯂꯩꯇꯦ꯫ "ꯃꯀꯣꯛ ꯃꯔꯨꯁꯤꯗꯨꯝ ꯃꯜꯂꯒ ꯆꯥꯊꯣꯛꯀꯦ꯫ ꯄꯣꯏꯔꯩ, ꯅꯪꯗꯤ ꯃꯔꯨ ꯃꯟꯕ ꯍꯩꯔꯣꯏꯗ꯫ ꯃꯀꯣꯛ ꯃꯔꯨ ꯉꯥꯛꯇ ꯉꯥꯏꯔꯦ꯫ ꯉꯥꯁꯨ ꯌꯥꯝꯃꯝꯗ꯭ꯔꯕ꯫ ꯅꯈꯣꯏ ꯇꯥꯆꯧꯁꯦ ꯃꯁꯥ ꯁꯣꯟꯕꯁꯤꯗ ꯑꯃꯨꯛꯁꯨ ꯅꯥꯔꯦꯗꯣ꯫ ꯑꯗꯨꯅ ꯈꯔ ꯄꯤꯖꯒꯦꯅ ꯇꯧꯕꯅꯤ꯫ ꯃꯁꯤꯒꯤ ꯑꯉꯥꯡꯁꯤꯅꯅꯦ ꯆꯥꯅꯤꯡꯗꯅꯕꯨ ꯆꯥꯈ꯭ꯔꯦ꯫ ꯑꯩꯈꯣꯏꯗꯤ ꯀꯣꯟꯅ ꯆꯥꯁꯤꯗ ꯀꯣ꯫" "ꯍꯣꯏ, ꯏꯟꯗꯣꯝꯆꯥ꯫" ꯄꯣꯏꯔꯩ ꯃꯤꯀꯨꯞꯁꯤꯗ ꯃꯃꯥꯅ ꯃꯥꯒꯤꯗꯃꯛ ꯉꯥ ꯃꯔꯨꯒ ꯃꯟꯕꯤꯗꯨꯅ ꯆꯥꯛ ꯏꯟꯕꯤꯈꯤꯕꯗꯨ ꯅꯤꯡꯁꯤꯡꯂꯛꯏ꯫ ꯑꯗꯨꯕꯨ ꯋꯥꯈꯜꯗꯨ ꯅꯥꯊꯩꯈ꯭ꯔꯒ ꯆꯥꯛꯇꯨ ꯉꯥꯏꯍꯥꯛ ꯆꯥꯔꯝꯂꯒ ꯍꯧꯒꯠꯅꯈ꯭ꯔꯦ꯫ "ꯄꯣꯏꯔꯩ, ꯂꯨꯈꯥꯛꯁꯤꯡꯁꯦ ꯑꯃꯨꯛꯇ ꯂꯣꯏꯁꯤꯜꯂꯨ꯫ ꯏꯟꯗꯣꯝꯆꯥꯁꯦ ꯀꯣꯛ ꯌꯥꯝ ꯆꯤꯛꯏ꯫" "ꯍꯣꯏ, ꯏꯟꯗꯣꯝꯆꯥ꯫" ꯑꯅꯝꯕ ꯃꯇꯝꯗꯗꯤ ꯄꯣꯏꯔꯩꯅ ꯐꯦꯡꯂꯤꯕꯅꯤ꯫ ꯉꯁꯤ ꯃꯥꯅ ꯍꯥꯏꯔꯤꯕ ꯋꯥꯁꯤ ꯅꯨꯃꯤꯠ ꯈꯨꯗꯤꯡꯒꯤꯅꯤ ꯍꯥꯏꯕ ꯌꯥꯏ꯫ ꯃꯔꯛ ꯃꯔꯛꯇꯗꯤ ꯑꯗꯨꯃꯛ ꯐꯦꯡꯕ ꯌꯥꯎꯏ꯫ ꯃꯈꯣꯏ ꯄꯨꯟꯅ ꯆꯥꯕꯗꯗꯤ ꯏꯕꯣꯌꯥꯏ ꯌꯥꯎꯗꯦ꯫ ꯃꯥꯅ ꯉꯟꯅ ꯆꯥꯔꯒ ꯑꯗꯨꯃꯛ ꯊꯕꯛ ꯆꯠꯈꯤꯕꯅꯤ꯫ ꯏꯕꯣꯌꯥꯏꯗꯤ ꯏꯆꯥ ꯃꯤꯆꯥ ꯈꯥꯏꯗꯦ꯫ ꯆꯞ ꯃꯥꯟꯅꯕ ꯃꯤꯠꯌꯦꯡꯗꯤ ꯌꯦꯡꯏ꯫ ꯏꯕꯦꯜꯂꯩ ꯃꯥꯇꯅ ꯏꯆꯥ ꯃꯤꯆꯥ ꯈꯥꯏꯕꯅꯤ꯫ ꯃꯃꯥ ꯂꯧ ꯃꯆꯥ ꯑꯅꯤꯗꯨꯁꯨ ꯀꯌꯥ ꯑꯐꯕ ꯑꯣꯏꯗꯦ꯫ ꯃꯃꯥꯅ ꯀꯦꯊꯣꯛꯅ ꯌꯣꯛꯄꯅ ꯊꯕꯛ ꯃꯅꯥꯝꯇꯁꯨ ꯍꯩꯇꯦ꯫ ꯃꯁꯥꯒꯤ ꯊꯕꯛ ꯐꯥꯎꯕ ꯄꯣꯏꯔꯩꯗ ꯂꯣꯏꯅ ꯍꯥꯏ꯫ ꯃꯃꯥ ꯏꯕꯦꯜꯂꯩꯅꯁꯨ ꯇꯧꯕꯁꯨ ꯌꯥꯎꯏ꯫ ꯅꯨꯡꯊꯤꯜꯅꯤ꯫ ꯏꯕꯦꯜꯂꯩ ꯅꯨꯡꯊꯤꯜ ꯇꯨꯝꯂꯨꯔꯒ ꯍꯧꯒꯠꯂꯛꯄꯅꯤ꯫ ꯃꯆꯤꯟꯗꯨ ꯀꯔꯤꯒꯨꯝꯕ ꯈꯔ ꯆꯥꯅꯤꯡꯗꯨꯅ ꯀꯣꯏꯊꯤ ꯊꯤꯕꯗ ꯁꯪꯒꯣꯝ ꯈꯦꯔ ꯀꯨꯞꯇꯨꯅ ꯂꯩꯕꯗꯨ ꯍꯦꯛ ꯎꯔꯗꯨꯅ ꯌꯦꯡꯏ꯫ "ꯑꯦ, ꯁꯪꯒꯣꯝ ꯈꯦꯔꯅ ꯁꯤꯗꯤ ꯀꯅꯥꯅ ꯄꯤꯔꯛꯂꯤꯕꯖꯥꯠꯅꯣ?" ꯑꯁꯤ ꯍꯥꯏꯗꯨꯅ ꯃꯃꯤꯠꯇꯨ ꯍꯨꯔꯥꯟꯕꯤ ꯑꯃꯒꯨꯝ ꯀꯤꯔꯨꯛ ꯀꯤꯔꯨꯛ ꯌꯦꯡꯂꯒ ꯃꯆꯥꯅꯨꯄꯥꯒꯤ ꯀꯥꯗ ꯁꯪꯒꯣꯝ ꯈꯦꯔ ꯑꯗꯨ ꯄꯨꯗꯨꯅ ꯆꯪꯏ꯫ "ꯏꯕꯨꯡꯉꯣ, ꯁꯪꯒꯣꯝ ꯈꯦꯔꯅꯤꯁꯦ꯫ ꯉꯥꯏꯍꯥꯛ ꯉꯥꯏꯔꯝꯃꯨꯀꯣ, ꯏꯕꯦꯝꯃ ꯀꯧꯔꯛꯈꯤꯒꯦ꯫ ꯑꯃꯗꯨ ꯎꯗ꯭ꯔꯤꯉꯩꯁꯤꯗ ꯑꯃꯨꯛꯇ ꯆꯥꯍꯧꯁꯤ꯫" "ꯀꯩꯗꯩꯅꯣ?" "ꯈꯪꯗꯦ, ꯆꯥꯛꯈꯨꯝꯗ ꯀꯨꯞꯇꯨꯅ ꯂꯩꯔꯝꯃꯦ꯫ ꯑꯩꯅꯦ, ꯂꯥ ꯃꯆꯦꯠ ꯑꯝꯇꯒ ꯄꯨꯔꯛꯈꯤꯒꯦ ꯀꯣꯠꯅꯅꯕ꯫" ꯑꯁꯤ ꯍꯥꯏꯗꯨꯅ ꯏꯕꯦꯜꯂꯩ ꯃꯅꯤꯡ ꯏꯪꯈꯣꯜꯗ ꯄꯥꯜꯂꯤꯕ ꯂꯥ ꯑꯗꯨ ꯃꯇꯦꯛ ꯈꯔ ꯍꯦꯛꯂꯒ ꯃꯆꯥꯅꯨꯄꯤꯕꯨ ꯀꯧꯔꯒ ꯁꯥꯅꯧꯒꯤ ꯀꯥꯗ ꯂꯥꯛꯏ꯫ ꯃꯈꯣꯏꯅ ꯂꯥꯛꯄꯗꯗꯤ ꯁꯥꯅꯧꯅ ꯈꯦꯔꯗꯨ ꯆꯥꯗꯨꯅ ꯇꯪꯈꯥꯏ ꯆꯜꯂꯒ ꯂꯩꯔꯝꯃꯤ꯫ "ꯍꯩꯃꯥ, ꯆꯥꯔꯝꯈꯤꯅꯨ ꯍꯥꯏꯔꯒ ꯑꯁꯤ ꯑꯉꯥꯡꯁꯤꯗꯤ! ꯕꯦꯝꯃ, ꯁꯠ ꯆꯥꯁꯤꯜꯂꯨ, ꯑꯃꯗꯨ ꯑꯃꯨꯛ ꯂꯥꯛꯀꯅꯤ꯫" ꯑꯁꯦꯡꯕꯗꯤ ꯁꯪꯒꯣꯝ ꯈꯦꯔ ꯑꯗꯨ ꯄꯣꯏꯔꯩꯗ ꯊꯪꯅꯕꯒꯤ ꯃꯅꯦ ꯑꯃꯅ ꯄꯤꯔꯝꯕꯅꯤ꯫ ꯄꯣꯏꯔꯩꯅꯗꯤ ꯃꯈꯣꯏ ꯄꯨꯟꯅ ꯆꯥꯃꯤꯟꯅꯅꯕ ꯍꯥꯏꯗꯅ ꯀꯨꯞꯂꯒ ꯊꯅꯝꯕꯅꯤ꯫ "ꯍꯥꯎꯇ꯭ꯔꯥ?" "ꯍꯥꯎꯏ꯫ ꯁꯪꯒꯣꯝꯁꯤꯁꯨ ꯌꯥꯝ ꯅꯝꯃꯤ꯫" "ꯂꯣꯏꯔꯗꯤ ꯊꯣꯛꯈ꯭ꯔꯣ꯫ ꯑꯃꯨꯛ ꯂꯦꯒ ꯂꯩꯅꯔꯅꯨ꯫" "ꯑꯃꯨꯛ ꯇꯨꯝꯁꯤꯟꯗꯣꯏ ꯑꯣꯏꯔꯝꯅꯤꯅꯦ ꯏꯕꯨꯡꯉꯣ, ꯅꯪ ꯇꯨꯝꯕ ꯍꯦꯟꯃꯟꯈ꯭ꯔꯦ꯫ ꯅꯁꯥꯗꯣ ꯌꯥꯔꯔꯣꯏ꯫ ꯅꯨꯃꯤꯗꯥꯡ ꯋꯥꯏꯔꯝꯁꯤꯗ ꯃꯄꯥꯡꯒꯗ ꯊꯣꯛꯑꯒꯅꯦ ꯍꯪꯆꯤꯠ ꯂꯥꯡꯉꯨꯕ ꯌꯥꯗꯕ꯭ꯔꯣ? ꯅꯁꯥꯗꯣ ꯌꯥꯔꯔꯣꯏꯌꯦ꯫" "ꯑꯁ, ꯇꯜꯂꯤꯗ, ꯀꯩ ꯀꯥꯟꯅꯗꯣꯏꯅꯣ? ꯈꯣꯡꯁꯦ ꯌꯥꯝ ꯆꯣꯛꯊꯩ꯫" "ꯊꯣꯡꯒꯥꯜ ꯐꯥꯎ ꯊꯣꯛꯄꯗꯤ ꯌꯥꯏꯗꯅ꯫" "ꯑꯩꯁꯨ ꯊꯣꯛꯏꯗꯨꯗꯤ, ꯅꯃꯧ ꯅꯨꯄꯤ ꯎꯅꯕ ꯍꯦꯛ ꯍꯦꯛ ꯆꯠꯂꯤꯗꯨꯗꯤ꯫" "ꯏꯃꯧꯒꯗꯣ ꯑꯩꯈꯣꯏꯁꯨ ꯎꯅꯤꯡꯉꯤ꯫ ꯀꯔꯝ ꯀꯥꯟꯗꯒ ꯎꯕ ꯐꯪꯗꯣꯏꯅꯣ ꯈꯪꯗꯦ꯫" "ꯎꯔꯅꯤ, ꯎꯔꯅꯤ, ꯀꯨꯏꯔꯔꯣꯏ꯫ ꯃꯇꯝ ꯊꯥꯅꯔꯒ ꯂꯩꯔꯝꯅꯤ꯫" "ꯑꯁꯦꯡꯕꯔꯣ ꯍꯥꯏꯔꯤꯁꯤꯕꯣ? ꯑꯣꯟꯊꯣꯛꯅ ꯅꯨꯡꯉꯥꯏꯔꯦꯗ꯫ ꯑꯗꯣ ꯑꯃꯁꯤ ꯂꯩꯕꯁꯤꯗ ꯏꯃꯨꯡꯁꯦ ꯌꯥꯝ ꯆꯤꯟꯗ꯭ꯔꯣ? ꯀꯩꯁꯨ ꯆꯥꯎꯕ ꯂꯝꯁꯨ ꯅꯠꯇꯦ, ꯃꯥ ꯑꯃꯨꯛ ꯂꯩꯁꯤꯟꯗꯅ ꯕꯤꯕꯨꯂꯥ ꯌꯥꯝ ꯆꯨꯔꯦ꯫ ꯃꯁꯤꯗꯒ ꯂꯩꯇ꯭ꯔꯕꯗꯤ ꯌꯥꯝ ꯅꯨꯡꯉꯥꯏꯒꯗꯕꯅꯤꯅꯦ꯫" "ꯑꯗꯨꯝ ꯂꯩꯕ ꯌꯥꯄꯣꯠꯇꯦꯍꯦ, ꯈꯔ ꯂꯩꯔꯒ ꯀꯥꯏꯗꯅꯣꯝ ꯆꯠꯆꯈꯤꯖꯅꯤ꯫" "ꯈꯪꯗꯦꯁꯦ, ꯌꯦꯡꯕ ꯇꯥꯕꯅꯤ꯫" "ꯑꯁꯨꯛ ꯄꯤꯛꯈ꯭ꯔꯕ ꯂꯝꯁꯤꯗ ꯃꯥꯁꯨ ꯂꯩꯁꯤꯜꯂꯒ ꯀꯃꯥꯏꯅ ꯇꯧꯗꯣꯔꯤꯒꯦ? ꯀꯗꯥꯏꯗꯅꯣꯝ ꯂꯩꯖꯔꯨꯁꯅꯤ꯫" "ꯅꯨꯄꯤꯗꯨꯗ ꯄꯨꯗ ꯄꯨꯁꯤꯜꯂꯛꯑꯣ, ꯊꯣꯛꯑꯕ ꯑꯃꯅꯦ ꯃꯔꯥꯏ ꯂꯥꯛꯆꯁꯅꯤ꯫" ꯑꯁꯨꯝꯅ ꯃꯇꯝ ꯈꯔꯒꯤ ꯃꯇꯨꯡ ꯁꯥꯅꯧ ꯃꯥꯒ ꯈꯪꯅꯖꯕꯤ ꯂꯥꯏꯕꯤꯕꯨ ꯌꯨꯝ ꯑꯗꯨꯗ ꯃꯧꯅꯤ ꯍꯥꯏꯗꯨꯅ ꯄꯨꯔꯛꯏ꯫ ꯏꯕꯦꯜꯂꯩ ꯑꯃꯨꯛꯇꯣꯏꯕ ꯍꯔꯥꯎꯕꯅ ꯈꯥꯗ ꯑꯃꯨꯛ ꯆꯠ, ꯋꯥꯡꯗ ꯑꯃꯨꯛ ꯆꯠ, ꯀꯣꯏꯆꯦꯟ ꯆꯦꯟꯗꯨꯅ ꯃꯤ ꯀꯧꯔꯒ ꯃꯥꯒꯤ ꯃꯃꯧ ꯑꯗꯨꯕꯨ ꯌꯦꯡꯍꯜꯂꯤ꯫ "ꯂꯥꯛꯑꯣ, ꯂꯥꯛꯑꯣ, ꯆꯪꯉꯛꯑꯣ, ꯇꯨ, ꯁꯤꯗ ꯂꯩꯔꯦ, ꯃꯁꯛ ꯐꯖꯗ꯭ꯔꯥ ꯏꯆꯦ ꯅꯪꯕꯣ?" ꯇꯣꯝꯕꯤꯅ, "ꯐꯖꯩꯅꯦ, ꯅꯨꯄꯤ ꯊꯤꯕ ꯊꯣꯛꯅ ꯍꯩꯈ꯭ꯔꯦ ꯅꯆꯥꯅꯨꯄꯥꯁꯦ꯫ ꯏꯆꯦ ꯊꯔꯣ, ꯐꯖꯗ꯭ꯔꯣ ꯏꯃꯧꯁꯦ?" "ꯐꯖꯩꯌꯦ, ꯐꯖꯩꯌꯦ꯫ ꯃꯊꯪꯗ ꯏꯕꯨꯡꯉꯣ ꯄꯣꯏꯔꯩꯁꯨ ꯑꯃꯨꯛ ꯊꯤꯖꯤꯟꯕꯤꯕ ꯌꯥꯔꯦ꯫ ꯅꯪꯗꯤ ꯅꯃꯧ ꯑꯅꯤꯅꯒ ꯁꯦꯕꯥ ꯇꯧꯗꯣꯔꯦꯅꯦꯀꯣ?" ꯏꯕꯦꯜꯂꯩ ꯄꯣꯏꯔꯩ ꯄꯜꯂꯛꯄꯗꯨꯗ ꯈꯔꯗꯤ ꯁꯥꯎꯅꯤꯡꯏ, ꯑꯗꯨꯕꯨ ꯀꯩꯁꯨꯗꯤ ꯍꯥꯏꯔꯨꯗꯦ꯫ ꯃꯥꯅ ꯄꯣꯏꯔꯩ ꯅꯨꯡꯁꯤꯗꯕꯁꯤ ꯃꯤꯃꯥꯡ ꯊꯣꯛꯅ ꯎꯠꯊꯣꯛꯄ ꯅꯠꯇꯦ, ꯑꯗꯨ ꯃꯊꯃꯣꯏꯗ ꯅꯨꯡꯁꯤꯗꯕ ꯐꯥꯎꯖꯕꯅꯤ꯫ ꯑꯁꯨꯝꯅ ꯌꯨꯝ ꯑꯗꯨ ꯃꯤ ꯃꯌꯥꯝꯅ ꯀꯣꯏꯂꯥꯡ ꯂꯥꯡꯏ꯫ ꯉꯥꯏꯍꯥꯛ ꯂꯩꯔꯒ ꯃꯝꯁꯤꯜꯂꯛꯄꯒꯤ ꯀꯥꯟꯗꯨꯗ ꯑꯍꯜ ꯃꯁꯦꯟ ꯋꯥꯔꯤ ꯇꯥꯅꯅꯕꯒꯤꯗꯃꯛ ꯃꯄꯥꯟꯗ ꯄꯨꯟꯗꯨꯅ ꯂꯩꯔꯤ꯫ ꯁꯣꯝꯗ ꯂꯥꯏꯕꯤ ꯏꯁꯥꯎ ꯁꯥꯎꯅꯤꯡꯅ ꯃꯥꯏ ꯅꯨꯄꯥ ꯁꯅꯧꯗ ꯍꯥꯏꯔꯤ, "ꯅꯣꯏ ꯅꯃꯥꯁꯤ ꯇꯧꯏꯁꯤꯕꯨ ꯀꯩꯅꯣ? ꯀꯥꯏ ꯀꯥꯏꯗꯩ ꯈꯣꯝꯂꯨꯔꯤꯕ ꯃꯤꯌꯥꯝꯅꯣ? ꯕꯣꯔ ꯂꯥꯏ ꯈꯨꯔꯨꯝꯕꯗꯧꯅ ꯃꯔꯤ ꯃꯔꯤ꯫ ꯉꯁꯥꯏꯗꯩ ꯑꯩ ꯀꯣꯛꯀꯁꯤ ꯉꯥꯎꯏ꯫ ꯃꯁꯛ ꯐꯖꯕ ꯅꯨꯄꯤ ꯑꯝꯇ ꯎꯗ꯭ꯔꯤꯕ ꯈꯪꯗꯦ ꯂꯩꯀꯥꯏ ꯃꯌꯥꯝꯁꯤꯁꯨ꯫ ꯑꯩꯁꯦ ꯉꯥꯏꯍꯥꯛꯇ ꯄꯣꯊꯥꯒꯦ ꯇꯧꯕꯁꯤꯗ ꯃꯤꯁꯤꯡꯁꯦ ꯂꯥꯛꯄ ꯁꯨꯡꯂꯦꯞ ꯂꯦꯞꯇꯦꯕ꯫ ꯑꯗꯣ ꯍꯌꯦꯡ ꯑꯍꯜꯁꯤꯡꯗꯣ ꯉꯟꯅ ꯆꯠꯍꯜꯂꯨꯀꯣ꯫ ꯑꯩꯈꯣꯏ ꯄꯥꯕꯍꯣꯏ ꯇꯥꯆꯧꯍꯣꯏꯗꯤ ꯌꯥꯝ ꯁꯥꯊꯤꯕꯅꯤ꯫" "ꯍꯣꯏꯕ, ꯏꯁꯧ ꯌꯥꯝ ꯂꯥꯡꯉꯤ, ꯃꯤꯅ ꯇꯥꯔꯒ ꯀꯩꯅꯣꯝ ꯈꯜꯂꯅꯤ꯫" "ꯏꯁꯧ ꯂꯥꯡꯕ ꯍꯥꯏꯕꯨ ꯀꯩꯅꯣ? ꯅꯪꯅ ꯈꯪꯗ ꯇꯧꯔꯤꯅꯤ꯫ ꯅꯣꯏ ꯅꯃꯥꯒꯤ ꯃꯑꯣꯡꯗꯣ, ꯃꯤ ꯃꯌꯥꯝꯗꯣ ꯀꯥꯏꯗꯩ ꯈꯣꯝꯃꯣꯏꯅꯣ ꯍꯥꯏꯕꯅꯤꯗ, ꯃꯤꯠꯇꯒ ꯆꯪꯒꯦ ꯇꯧꯏ꯫" "ꯍꯣꯏꯁꯦ, ꯃꯃꯧ ꯂꯥꯛꯄꯒꯤ ꯍꯔꯥꯎꯗꯅ ꯇꯧꯖꯩ, ꯁꯥꯎꯔꯅꯨꯁꯦ꯫ ꯑꯗꯣ ꯂꯨꯍꯣꯡꯕꯁꯤ ꯊꯨꯖꯤꯟꯁꯦ ꯍꯥꯏꯌꯨꯀꯣ ꯅꯣꯏ ꯏꯃꯥ ꯍꯣꯏꯗ꯫ ꯑꯩ ꯅꯪꯒ ꯀꯨꯏꯅ ꯂꯥꯞꯅꯔꯒ ꯂꯩꯕ ꯉꯝꯃꯣꯏꯕ꯫" "ꯑꯩꯗꯤ ꯇꯟꯕꯨ ꯇꯜꯂꯦ꯫" "ꯑꯦ, ꯀꯩꯒꯤ?" "ꯃꯧ ꯑꯣꯏꯕꯁꯤꯕꯨ ꯅꯨꯡꯉꯥꯏꯕ ꯊꯕꯛꯂꯣ? ꯏꯃꯨꯡꯒꯤ ꯊꯕꯛ ꯃꯌꯥꯝꯁꯦ ꯑꯩꯉꯣꯟꯗ ꯂꯣꯏ ꯇꯥꯔꯛꯀꯗꯣꯏꯅꯤ꯫ ꯑꯗꯣ ꯑꯩꯗꯤ ꯍꯥꯏꯖꯍꯧꯔꯤꯁꯤꯗꯤꯀꯣ, ꯑꯩ ꯊꯕꯛ ꯑꯝꯇ ꯇꯧꯕ ꯍꯩꯇꯦ꯫ ꯍꯌꯦꯡꯋꯥꯏ ꯅꯆꯟꯅꯨꯄꯤꯁꯤꯁꯨ ꯊꯕꯛ ꯇꯧꯕ ꯂꯣꯏ ꯌꯥꯎꯍꯟꯒꯗꯕꯅꯤ꯫" "ꯇꯧꯕꯤꯔꯅꯤ ꯑꯩꯈꯣꯏ ꯏꯆꯜꯅꯕꯨ꯫ ꯑꯗꯣ ꯀꯩꯁꯨ ꯈꯜꯂꯨꯅꯨ꯫ ꯑꯩꯈꯣꯏ ꯄꯣꯏꯔꯩ ꯂꯩꯁꯤꯗꯤ꯫ ꯅꯪꯅ ꯍꯥꯏꯅꯤꯡꯕ ꯂꯣꯏ ꯍꯥꯏꯌꯨ ꯃꯉꯣꯟꯗ꯫ ꯃꯥ ꯂꯩꯔꯤꯉꯩꯗ ꯅꯪꯅ ꯀꯩꯒꯤ ꯋꯥꯖꯔꯨꯗꯣꯏꯅꯣ?" "ꯍꯣꯏꯅꯦ, ꯅꯣꯏꯒꯤ ꯄꯣꯛꯃꯤꯟꯅꯗꯕ ꯑꯃ ꯂꯩꯀꯣ, ꯀꯥꯎꯕꯨ ꯀꯥꯎꯏ꯫ ꯑꯗꯣ ꯃꯥꯅ ꯃꯁꯛ ꯑꯁꯨꯛ ꯌꯥꯝ ꯐꯖꯔꯒ ꯅꯪ ꯑꯁꯨꯛ ꯌꯥꯝ ꯊꯤꯔꯤꯁꯤꯅ ꯀꯩꯒꯤꯅꯣ?" "ꯇꯥꯅꯤꯡꯗꯦꯀꯣ, ꯑꯩꯁꯨ ꯑꯗꯨꯝ ꯐꯖꯕꯅꯤ꯫ ꯅꯪꯒꯤꯗꯣ ꯑꯩꯈꯣꯏ ꯄꯣꯏꯔꯩꯁꯤ ꯑꯣꯏꯅ ꯄꯥꯝꯃꯛꯄꯩ ꯃꯑꯣꯡ꯫" "ꯆꯠꯊꯣꯛꯑꯦ, ꯐꯖꯩꯅ ꯆꯨꯝꯅ ꯁꯨꯝ ꯍꯥꯏꯕꯩ ꯋꯥꯅꯤ꯫ ꯀꯩꯒꯤ ꯄꯥꯝꯗꯣꯏꯕ ꯂꯝꯖꯥ ꯁꯔꯥ ꯃꯆꯥꯁꯤꯕꯣ?" ꯑꯁꯨꯝꯅ ꯋꯥꯔꯤ ꯁꯥꯔꯤꯉꯩ ꯏꯕꯦꯜꯂꯩꯅ ꯃꯆꯥꯅꯨꯄꯥꯕꯨ ꯀꯧꯔꯛꯏ꯫ "ꯏꯕꯨꯡꯉꯣ, ꯆꯥꯛ ꯂꯣꯏꯔꯦꯅꯦ, ꯆꯥꯅꯕ ꯇꯧꯔꯁꯤ ꯂꯥꯛꯑꯣ, ꯅꯈꯣꯏ ꯑꯅꯤꯃꯛꯅꯤꯀꯣ꯫" "ꯍꯣꯏ꯫" ꯑꯁꯤ ꯍꯥꯏꯗꯨꯅ ꯂꯥꯏꯕꯤꯗ ꯑꯃꯨꯛ ꯑꯣꯟꯁꯤꯜꯂꯒ ꯍꯥꯏꯔꯛꯏ, "ꯇꯥꯕ꯭ꯔꯥ? ꯏꯃꯥꯅ ꯆꯥꯛ ꯂꯣꯏꯔꯦ, ꯆꯥꯊꯣꯔꯁꯤ ꯂꯥꯛꯑꯣ꯫" ꯍꯣꯏ, ꯑꯩ ꯂꯥꯝꯕꯅ ꯂꯣꯏꯔꯕꯅꯤ꯫" ꯑꯁꯤ ꯍꯥꯏꯗꯨꯅ ꯏꯀꯥꯏ ꯈꯪꯗꯕ ꯑꯃꯒꯨꯝ ꯑꯅꯤꯗꯨ ꯀꯥ ꯑꯗꯨꯗꯒꯤ ꯃꯔꯤ ꯃꯔꯤ ꯊꯣꯛꯂꯛꯏ꯫ ꯉꯁꯥꯏꯗꯒꯤ ꯂꯩꯔꯤꯕꯗꯨ ꯊꯣꯛꯇꯨꯅ ꯆꯥꯛ ꯏꯟꯁꯥꯡ ꯊꯣꯡꯕ ꯌꯥꯎꯗ꯭ꯔꯃꯛꯁꯨ ꯀꯔꯤ ꯀꯔꯤ ꯃꯇꯦꯡ ꯄꯥꯡꯉꯛꯎꯒꯦ ꯍꯥꯏꯕ ꯋꯥꯍꯩꯁꯤꯐꯥꯎ ꯍꯥꯏꯗꯅ ꯆꯥꯛꯇꯨ ꯆꯥꯔꯕ ꯂꯣꯏꯔꯗꯨꯅ ꯃꯈꯨꯠ ꯍꯥꯝꯂꯒ ꯀꯥꯗꯨꯗ ꯑꯃꯨꯛ ꯆꯪꯂꯛꯏ꯫ ꯏꯕꯦꯠꯂꯩ, ꯂꯥꯏꯕꯤꯅ ꯇꯧꯔꯤꯕꯗꯨ ꯀꯔꯤꯁꯨ ꯈꯟꯕꯤꯗꯦ꯫ ꯅꯨꯃꯤꯠꯇꯨꯗꯤ ꯏꯕꯣꯌꯥꯏ ꯂꯩꯕꯅꯤꯅ ꯀꯣꯟꯗꯨ ꯏꯕꯦꯠꯂꯩꯅ ꯐꯦꯡꯂꯝꯃꯤ꯫ ꯅꯨꯃꯤꯗꯥꯡꯗꯗꯤ ꯑꯅꯝꯕꯅ ꯏꯕꯦꯠꯂꯩꯅ ꯐꯦꯡꯏ꯫ ꯃꯆꯥꯅꯨꯄꯤ ꯂꯩꯁꯥꯕꯤꯗꯨ ꯀꯧꯊꯣꯛꯇꯨꯅ ꯌꯧꯍꯟꯕꯁꯨ ꯇꯧꯗꯦ, ꯃꯇꯣꯝꯇ ꯑꯗꯨꯃꯛ ꯐꯦꯡꯏ꯫ ꯆꯥꯛ ꯆꯥꯕ ꯇꯣꯛꯄꯒꯤ ꯏꯕꯣꯌꯥꯏꯗꯨ ꯁꯨꯃꯥꯡꯗꯨꯗ ꯍꯪꯆꯤꯠ ꯂꯥꯡꯗꯨꯅ ꯐꯝꯂꯝꯕꯅꯤ꯫ ꯏꯕꯦꯠꯂꯩꯅ ꯎꯔꯗꯨꯅ ꯂꯥꯎꯔꯛꯏ, "ꯀꯩꯅꯣ ꯃꯣꯏ ꯃꯄꯥꯅ ꯇꯧꯕꯤꯔꯤꯕꯗꯨꯕꯣ? ꯍꯌꯦꯡ ꯑꯌꯨꯛ ꯉꯟꯅ ꯍꯧꯒꯠꯂꯒ ꯄꯥꯎ ꯍꯥꯏꯗꯣꯛꯄ ꯆꯠꯄꯤꯒꯗꯕ ꯅꯠꯇ꯭ꯔꯣ? ꯍꯧꯖꯤꯛ ꯐꯥꯎꯕ ꯇꯨꯝꯕꯤꯔꯝꯗ꯭ꯔꯤꯕꯁꯤꯕꯨ ꯀꯔꯤ ꯈꯟꯕꯤꯔꯤꯅꯣ?" "ꯀꯔꯤꯅꯣꯅꯦ ꯃꯃꯥ? ꯆꯥꯛ ꯆꯥꯕ ꯇꯣꯛꯄꯗ ꯉꯥꯏꯔꯤ, ꯀꯝꯗꯧꯅ ꯇꯨꯝꯗꯧꯔꯤꯕꯅꯣ? ꯅꯍꯥꯟ ꯃꯈꯩ ꯊꯦꯡꯅ ꯇꯨꯝꯂꯕꯁꯨ ꯀꯔꯝꯕ ꯀꯥꯟꯗ ꯌꯥꯍꯧ ꯊꯦꯡꯕ ꯌꯥꯎꯈ꯭ꯔꯒꯦꯅꯦ ꯑꯩꯕꯨ? ꯈꯪꯄ꯭ꯔꯦꯛ ꯈꯪꯄ꯭ꯔꯦꯛ ꯍꯦꯛ ꯈꯪꯉꯗꯅ ꯀꯣꯏꯂꯥꯎ ꯍꯦꯛ ꯂꯥꯎꯏ꯫" "ꯑꯣ ꯌꯥꯔꯦ, ꯇꯨꯝꯕꯤꯔꯨꯔꯣ, ꯃꯄꯥꯟꯒꯤ ꯊꯥꯎꯃꯩꯁꯦ ꯃꯨꯊꯠꯂꯒꯦ, ꯑꯩꯁꯨ ꯇꯨꯝꯕ ꯆꯪꯂꯗꯧꯅꯤ꯫" "ꯍꯣꯏ, ꯍꯣꯏ, ꯃꯨꯊꯠꯂꯨ, ꯑꯩꯁꯨ ꯉꯥꯏꯍꯥꯛ ꯂꯩꯔꯒ ꯆꯪꯉꯒꯦ, ꯊꯥꯕꯜꯁꯨ ꯌꯥꯝ ꯐꯔꯤ꯫" ꯁꯣꯝꯗ ꯂꯥꯏꯕꯤꯁꯨ ꯁꯥꯅꯧꯗ ꯋꯥꯀꯠꯂꯤ꯫ "ꯀꯔꯤꯅꯣ ꯅꯣꯏ ꯅꯃꯥ ꯑꯁꯤꯅ ꯑꯍꯤꯡꯅꯦꯁꯨ ꯈꯪꯗꯦ, ꯏꯁꯧ ꯑꯁꯨꯛ ꯌꯥꯝ ꯂꯥꯡꯉꯤꯁꯤ? ꯀꯣꯏꯔꯥꯎ ꯀꯣꯏꯔꯥꯎ ꯂꯥꯎꯔꯒ ꯑꯗꯨꯝ ꯍꯦꯛ ꯂꯩꯌꯦ꯫ ꯇꯨꯝꯕꯒ ꯌꯥꯗ꯭ꯔꯦꯗ ꯑꯩ꯫ ꯄꯨꯟꯁꯤ ꯆꯨꯞꯄ ꯁꯨꯃꯥꯏ ꯂꯩꯗꯣꯏꯔꯣ?" "ꯂꯩꯔꯝꯃꯨꯀꯣ, ꯑꯩ ꯍꯥꯏꯔꯨꯒꯦ꯫" "ꯌꯥꯔꯦ, ꯇꯣꯛꯑꯣ, ꯂꯦꯞꯈ꯭ꯔꯦ꯫ ꯃꯊꯪꯗꯒ ꯂꯥꯡꯉꯗꯤ ꯑꯩ ꯍꯥꯏꯔꯨꯗꯣꯏꯅꯦ ꯍꯦꯛꯇ꯫" ꯇꯁꯦꯡꯕꯗꯤ ꯅꯨꯄꯤ ꯑꯃ ꯆꯦꯜꯂꯛꯄꯁꯤ ꯌꯨꯝꯗ ꯍꯦꯛꯇꯃꯛ ꯄꯨꯁꯤꯟꯅꯗꯦ꯫ ꯃꯔꯤ ꯃꯇꯥ ꯅꯠꯇ꯭ꯔꯒ ꯈꯪꯅ ꯆꯥꯟꯅꯕ ꯃꯔꯨꯞ ꯃꯄꯥꯡꯁꯤꯡꯒꯤꯗ ꯊꯩꯅꯩ꯫ ꯌꯨꯝꯗ ꯄꯨꯁꯤꯟꯕꯁꯤ ꯌꯥꯝꯅ ꯏꯀꯥꯏꯅꯔꯝꯃꯤ꯫ ꯑꯗꯨꯕꯨ ꯁꯥꯅꯧ ꯃꯥꯗꯤ ꯌꯨꯝ ꯑꯁꯤꯗ ꯍꯦꯛꯇꯃꯛ ꯄꯨꯔꯛꯂꯤꯕꯅꯤ꯫ ꯑꯁꯨꯝꯅ ꯅꯨꯃꯤꯠ ꯑꯗꯨ ꯍꯧꯈ꯭ꯔꯦ꯫ ꯂꯥꯏꯕꯤꯁꯨ ꯑꯆꯥ ꯑꯊꯛ ꯑꯔꯪ ꯑꯔꯥꯛ ꯃꯌꯥꯝ ꯇꯧꯗꯨꯅ ꯑꯇꯥꯡꯕ ꯐꯤꯖꯣꯜ ꯀꯌꯥ ꯑꯃ ꯊꯣꯟꯕꯤꯗꯨꯅ ꯃꯌꯨꯝꯗ ꯊꯤꯟꯈ꯭ꯔꯦ꯫ ꯑꯉꯥꯡ ꯑꯃꯠꯇꯗꯤ ꯅꯠꯇ꯭ꯔꯕꯅꯤꯅ ꯂꯨꯍꯣꯡꯕꯗꯨ ꯁꯥꯡꯅ ꯌꯩꯊꯣꯛꯇ꯭ꯔꯦ꯫ ꯁꯣꯝꯗ ꯄꯣꯏꯔꯩ ꯀꯨꯏꯅ ꯂꯩꯁꯤꯜꯂꯛꯏ ꯃꯇꯤꯛ ꯑꯋꯥꯕꯁꯨ ꯍꯦꯟꯒꯠꯂꯛꯏ꯫ ꯅꯣꯡꯃ ꯅꯣꯡꯃꯒꯤ ꯃꯇꯣꯝꯇ ꯁꯨꯝ ꯇꯥꯔꯛꯏ꯫ ꯃꯈꯨꯔꯥꯅꯕꯨꯗꯤ ꯑꯗꯨꯃꯛ ꯃꯆꯥꯒꯨꯝ ꯆꯞ ꯃꯥꯟꯅꯕ ꯃꯤꯠꯌꯦꯡꯗ ꯌꯦꯡꯂꯤ꯫ ꯌꯨꯝꯗ ꯇꯣꯏꯅ ꯂꯩꯇꯕ ꯅꯨꯄꯥ ꯃꯥꯅ ꯆꯞ ꯃꯥꯟꯅꯕ ꯃꯤꯠꯌꯦꯡꯗ ꯌꯦꯡꯉꯤ ꯍꯥꯏꯗꯨꯅ ꯀꯌꯥꯝꯕꯨ ꯅꯨꯡꯉꯥꯏꯔꯨꯅꯤ? ꯃꯥꯗꯤ ꯑꯌꯨꯛ ꯑꯃꯗꯤ ꯅꯨꯃꯤꯗꯥꯡ ꯈꯛꯇꯃꯛꯇ ꯂꯩꯕꯅꯤ꯫ "ꯍꯩ, ꯄꯣꯏꯔꯩ, ꯅꯪꯕꯨ ꯊꯕꯛꯁꯤ ꯊꯨꯅ ꯇꯧꯕꯁꯦ ꯁꯨꯛꯍꯩꯃꯛ ꯍꯩꯇꯕ꯭ꯔꯥ ꯏꯕꯨꯡꯉꯣ? ꯂꯨꯍꯣꯡꯕꯅ ꯍꯌꯦꯡꯇꯃꯛ ꯉꯥꯏ, ꯌꯨꯝꯁꯤꯗꯤ ꯐꯅꯌꯥꯝ ꯋꯥꯠꯂꯤ꯫ ꯀꯔꯤ ꯅꯨꯃꯤꯠꯇꯅꯣ ꯐꯛꯂꯥꯡꯁꯤ ꯋꯥꯏ ꯇꯩꯕ ꯂꯣꯏꯒꯗꯧꯔꯤꯁꯤꯕꯣ?" "ꯊꯨꯅ ꯂꯣꯏꯁꯤꯟꯅꯕ ꯇꯧꯔꯒꯦ, ꯏꯗꯣꯝꯆꯥ꯫ ꯁꯟꯊꯤ ꯈꯔ ꯋꯥꯠꯄꯒꯤ ꯂꯣꯏꯁꯤꯟꯕ ꯌꯥꯗꯕꯅꯤ꯫ ꯍꯌꯦꯡ ꯇꯥ ꯒꯨꯂꯍꯣꯏꯗꯒꯤ ꯂꯧꯔꯅꯤ ꯍꯥꯏꯅꯔꯒ ꯊꯝꯂꯕꯅꯤ꯫" ꯊꯕꯛꯅ ꯎꯠꯂꯨꯅꯦ꯫ ꯅꯆꯤꯟꯅ ꯑꯗꯨꯝꯅ ꯍꯥꯏꯔꯁꯨ ꯊꯕꯛꯇꯤ ꯁꯨꯛꯇꯧ ꯇꯧꯗꯦ꯫ ꯅꯪꯒꯤꯁꯦ ꯑꯩꯅ ꯃꯤ ꯅꯦꯛꯂꯒ ꯇꯧꯍꯟꯕꯗꯨꯔꯣ ꯄꯥꯝꯃꯤꯁꯦ? ꯅꯠꯇꯦ, ꯅꯁꯥꯒꯤ ꯊꯕꯛ ꯅꯠꯇꯦ ꯂꯥꯏꯊꯣꯛꯏꯔꯕ? ꯁꯦꯜ ꯇꯤꯡꯅꯕ ꯁꯤꯜꯂꯤꯕ꯭ꯔꯥ ꯅꯪꯒꯤꯗꯣ? ꯅꯈꯣꯏ ꯅꯈꯨꯔꯥꯅ ꯋꯥꯅ ꯍꯜꯂꯛꯂꯒ ꯉꯥꯏꯍꯥꯛꯇ ꯐꯥꯎ ꯄꯣꯊꯥꯗꯈꯩ ꯊꯕꯛ ꯁꯨꯕ ꯌꯥꯎꯕꯗꯨꯔꯕ ꯅꯪꯅ ꯄꯥꯝꯃꯤꯁꯦ? ꯇꯧꯅꯨ, ꯇꯧꯅꯨ꯫ ꯅꯌꯥꯝꯕꯅꯤ ꯍꯣꯡꯗꯣꯏꯁꯦ ꯅꯁꯥꯃꯛꯀꯤꯅꯤ ꯍꯥꯏꯅ ꯈꯟꯕ ꯇꯝꯃꯨꯀꯣ꯫ ꯏꯟꯗꯣꯝꯆꯥ, ꯑꯩ ꯑꯗꯨꯝꯅ ꯈꯟꯕ ꯀꯩꯁꯨ ꯂꯩꯇꯦ꯫ ꯍꯣꯏ, ꯑꯩ ꯊꯨꯅ ꯂꯣꯏꯁꯤꯟꯅꯕ ꯇꯧꯔꯒꯦ꯫ ꯑꯁꯨꯝꯅ ꯑꯗꯨꯛ ꯌꯥꯝꯕ ꯊꯕꯛꯇꯨ ꯄꯣꯏꯔꯩꯅ ꯃꯥ ꯃꯇꯣꯝꯇꯅ ꯍꯣꯠꯅꯩ꯫ ꯊꯕꯛ ꯁꯨꯔꯤꯉꯩꯗꯁꯨ ꯀꯔꯤꯒꯨꯝꯕꯤ ꯑꯃꯠꯇ ꯆꯥꯎ ꯊꯛꯎ ꯍꯥꯏꯅ ꯄꯤꯗꯦ꯫ ꯆꯥꯛ ꯆꯥꯔꯤꯕꯗꯨꯅ ꯂꯣꯏꯔꯦ꯫ ꯁꯥꯅꯧ ꯃꯥꯁꯨ ꯃꯁꯥꯅ ꯈꯪꯅ ꯊꯕꯛ ꯑꯝꯇ ꯌꯥꯎꯁꯤꯟꯒꯅꯤ ꯈꯪꯗꯦ, ꯑꯗꯨꯃꯛ ꯃꯥꯅ ꯊꯣꯛꯄ ꯑꯃ ꯇꯧꯗꯨꯅ ꯂꯩ꯫ ꯑꯁꯨꯝ ꯍꯧꯈꯤꯕꯅ ꯁꯥꯅꯧꯒꯤ ꯂꯨꯍꯣꯡꯕꯁꯨ ꯉꯁꯤꯅꯤ ꯍꯥꯏꯕꯁꯤꯗ ꯇꯥꯔꯦ꯫ ꯃꯌꯥꯝꯗꯨ ꯃꯍꯩ ꯃꯍꯩ ꯃꯔꯥꯡ ꯃꯔꯥꯡ ꯂꯥꯡꯅꯔꯤ꯫ ꯃꯈꯣꯏꯒꯤ ꯅꯤꯉꯣꯜ ꯄꯣꯏꯔꯩꯍꯣꯏꯒꯤ ꯃꯅꯦ ꯂꯩꯃꯁꯨ ꯂꯥꯛꯇꯨꯅ ꯂꯨꯍꯣꯡꯕꯗꯨ ꯌꯥꯎꯔꯤ꯫ ꯏꯕꯦꯜꯂꯩ ꯃꯃꯧ ꯂꯥꯛꯂꯅꯤ ꯍꯥꯏꯗꯨꯅ ꯑꯃꯨꯛꯇꯣꯏꯕ ꯍꯔꯥꯎꯔꯤ, ꯃꯊꯨꯝ ꯃꯔꯥꯡꯁꯨ ꯍꯧꯏ꯫ ꯃꯃꯧꯒꯤ ꯎꯠꯂꯛꯂꯤꯕ ꯑꯋꯨꯟꯄꯣꯠ ꯃꯌꯥꯝꯗꯨꯁꯨ ꯂꯥꯛꯂꯤꯕ ꯃꯤꯌꯥꯝꯗꯨꯗ ꯎꯍꯟꯅꯕ ꯍꯣꯠꯅꯔꯤ꯫ ꯄꯣꯏꯔꯩ ꯃꯉꯣꯟꯗꯁꯨ ꯅꯤꯡꯁꯤꯡ ꯅꯤꯡꯁꯤꯡ ꯏꯁꯧ ꯂꯥꯡꯍꯧꯅꯕ ꯍꯣꯠꯅꯔꯤ꯫ ꯆꯥꯅꯕ ꯁꯤꯜꯂꯤꯕꯈꯩꯗꯣ ꯀꯔꯤ ꯀꯔꯤ ꯋꯥꯠꯂꯤ ꯍꯥꯏꯅ ꯌꯦꯡꯁꯤꯜꯂꯨꯕ ꯌꯥꯗꯕ꯭ꯔꯥ ꯅꯪꯕꯣ? ꯅꯄꯨꯟꯁꯤꯒꯤ ꯂꯨꯍꯣꯡꯕꯒꯁꯦ ꯑꯃꯨꯛꯐꯥꯎ ꯎꯗ꯭ꯔꯤꯕ꯭ꯔꯣ? ꯄꯣꯏꯔꯩ ꯀꯩꯁꯨ ꯍꯥꯏꯔꯝꯗꯅ ꯄꯨꯖꯥꯔꯤꯈꯩꯅ ꯊꯣꯡ ꯊꯥꯛꯂꯤꯕꯁꯤꯡꯗꯨꯒꯤ ꯃꯅꯥꯛꯇ ꯑꯋꯥꯠ ꯑꯄꯥ ꯌꯦꯡꯁꯤꯟꯗꯨꯅ ꯂꯩ꯫ ꯃꯌꯥꯝꯕꯗꯨꯅ ꯕꯣꯔ ꯖꯇ꯭ꯔꯥ ꯇꯧꯗꯨꯅ ꯊꯣꯔꯛꯄ ꯐꯥꯎ ꯍꯦꯛ ꯌꯦꯡꯖꯒꯦ ꯐꯪꯗꯦ, ꯍꯦꯛ ꯊꯣꯛꯂꯨꯕꯗ ꯃꯗꯣꯝꯆꯥꯅ ꯉꯥꯡꯂꯛꯀꯅꯤ ꯈꯟꯗꯨꯅ꯫ ꯕꯣꯔ ꯖꯇ꯭ꯔꯥ ꯇꯧꯗꯨꯅ ꯊꯣꯛꯇꯣꯔꯕꯗꯨ ꯐꯥꯎꯕ ꯅꯥꯔꯛ ꯌꯦꯡꯗꯨꯅ ꯆꯦꯟꯁꯤꯜꯂꯛꯂꯒ ꯍꯥꯏꯗ ꯌꯥꯗꯕꯒꯨꯝ ꯍꯥꯏꯔꯝꯃꯤ꯫ ꯍꯣꯔꯦꯟ ꯑꯍꯟꯈꯩꯅꯅꯦ ꯐꯝꯒꯗꯧ ꯃꯐꯝ, ꯏꯕꯨꯡꯉꯣꯒꯤ ꯃꯃꯥꯟꯅꯕꯁꯤꯡꯅ ꯐꯝꯒꯗꯧ ꯃꯐꯝ ꯅꯤꯡꯊꯤꯅ ꯊꯥꯗꯨꯅ ꯊꯝꯃꯨꯀꯣ꯫ ꯃꯍꯩ ꯃꯍꯩ ꯀꯣꯛ ꯉꯥꯎꯅꯗꯣꯏꯅꯤ꯫ ꯅꯪꯒꯤ ꯍꯧꯅꯕꯤ ꯅꯥꯇ꯭ꯔꯪ ꯆꯠꯂꯒ ꯂꯩꯕꯗꯨ ꯇꯧ꯫ ꯂꯩꯃꯅ, "ꯏꯅꯝꯃ, ꯌꯥꯔꯦ, ꯀꯩꯗꯧꯒꯦ? ꯑꯉꯥꯡꯁꯤꯗ ꯄꯉꯥꯡꯗ ꯉꯥꯡ꯫ ꯃꯤ ꯂꯣꯏꯅ ꯉꯥꯏꯅꯔꯦ꯫ ꯏꯕꯨꯡꯉꯣ ꯄꯣꯏꯔꯩ, ꯅꯤꯡꯊꯤꯅ ꯂꯩꯔꯝꯃꯣ, ꯏꯅꯦꯍꯣꯏ ꯆꯠꯂꯨꯈꯤꯒꯦ꯫" "ꯍꯣꯏꯅꯦ꯫" ꯑꯁꯨꯝꯅ ꯋꯥꯍꯩ ꯈꯔꯁꯤ ꯍꯥꯏꯔꯝꯂꯒ ꯂꯨꯍꯣꯡꯕ ꯆꯠꯈ꯭ꯔꯦ꯫ ꯄꯣꯏꯔꯩꯅ ꯑꯃꯠꯇ ꯋꯥꯠꯇꯅꯕ ꯀꯣꯏꯆꯦꯟ ꯆꯦꯟꯗꯨꯅ ꯍꯣꯠꯅꯖꯩ꯫ ꯅꯣꯡ ꯉꯥꯜꯂꯦ꯫ ꯂꯥꯏꯕꯤ ꯉꯟꯅꯗꯤ ꯍꯧꯒꯠꯂꯤ, ꯃꯪꯒꯣꯜ ꯆꯨꯔꯤ ꯇꯥꯐꯝ ꯑꯗꯨꯗ ꯃꯈꯣꯡ ꯌꯥꯟꯊꯔꯒ ꯐꯝꯂꯒ ꯂꯩ꯫ ꯏꯕꯦꯜꯂꯩꯁꯨ ꯍꯧꯒꯠꯂꯛꯂꯒ ꯃꯃꯧꯕꯨ ꯌꯦꯡꯖꯩ꯫ "ꯌꯥꯍꯧꯗꯤ ꯉꯜꯂꯤꯅꯤ ꯏꯃꯧꯁꯦ꯫" ꯑꯁꯤ ꯈꯟꯗꯨꯅ ꯅꯣꯛꯆꯩ꯫ ꯄꯣꯏꯔꯩꯗꯤ ꯍꯧꯒꯠꯂꯛꯇꯦ ꯉꯁꯤꯗꯤ꯫ ꯃꯥꯅ ꯍꯧꯒꯠꯂꯒ ꯊꯕꯛ ꯇꯧꯔꯤꯕꯗꯨ ꯉꯔꯥꯡꯇ ꯂꯥꯛꯂꯤꯕ ꯃꯇꯩꯃꯁꯤꯅ ꯅꯨꯡꯉꯥꯏꯔꯣꯏꯗ꯭ꯔꯥ ꯈꯟꯗꯨꯅ ꯇꯨꯝꯁꯤꯟꯕꯅꯤ꯫ ꯏꯕꯦꯜꯂꯩ ꯃꯄꯨꯛꯅꯤꯡꯗ ꯑꯁꯨꯝꯅ ꯈꯜꯂꯤ, "ꯀꯔꯤꯅꯣ ꯐꯅꯗꯤ ꯀꯨꯏꯔꯦ ꯍꯧꯒꯠꯂꯤꯁꯦ, ꯑꯗꯨꯝ ꯍꯦꯛ ꯐꯝꯃꯒ ꯂꯩꯌꯦꯅꯦ꯫ ꯍꯀꯥꯝꯒꯁꯨ ꯋꯥ ꯋꯥ ꯆꯜꯂꯤꯅꯦ꯫ ꯍꯣꯏꯗ, ꯏꯃꯧꯅꯕꯨ ꯀꯔꯤ ꯊꯕꯛ ꯇꯧꯖꯔꯨꯅꯦꯒꯦ? ꯃꯗꯨꯒꯤ ꯄꯣꯏꯔꯩ ꯍꯥꯏꯕ ꯑꯉꯥꯡꯗꯨꯅ ꯇꯧꯖꯁꯅꯤ꯫ ꯀꯩꯒꯤꯅꯣ ꯃꯥꯅ ꯍꯧꯖꯤꯛ ꯐꯥꯎꯕ ꯍꯧꯒꯠꯂꯛꯇ꯭ꯔꯤꯕꯁꯤꯅ?" ꯑꯁꯤ ꯈꯟꯗꯨꯅ ꯏꯕꯦꯜꯂꯩ ꯄꯣꯏꯔꯩꯅ ꯇꯨꯝꯂꯤꯕ ꯀꯥ ꯑꯗꯣꯝꯗ ꯑꯣꯟꯗꯨꯅ ꯀꯧꯔꯛꯏ꯫ "ꯑꯩ ꯄꯣꯏꯔꯩ, ꯄꯣꯏꯔꯩ, ꯅꯪ ꯍꯧꯒꯠꯇ꯭ꯔꯤꯕ꯭ꯔꯥ? ꯌꯥꯝ ꯊꯨꯅ ꯍꯧꯒꯠꯂꯛꯎ!" ꯄꯣꯏꯔꯩꯗꯤ ꯐꯃꯨꯡꯗ ꯂꯩꯕꯒꯤ ꯋꯥꯅꯤ, ꯇꯨꯝꯕꯗꯤ ꯅꯠꯇꯦ꯫ ꯅꯍꯥꯟ ꯃꯈꯩ ꯉꯟꯅ ꯍꯧꯒꯠꯄꯅꯤꯅ ꯊꯦꯡꯂꯐꯥꯎ ꯐꯃꯨꯡꯗ ꯂꯩꯁꯤꯟꯕꯗꯨ ꯍꯩꯅꯕ ꯅꯠꯇꯦ꯫ ꯏꯕꯦꯜꯂꯩꯅ ꯀꯧꯔꯛꯄꯗꯨꯗ ꯐꯨꯛ ꯍꯧꯒꯠꯇꯨꯅ ꯊꯣꯛꯂꯛꯏ꯫ "ꯀꯔꯤꯒꯤꯅꯣ ꯌꯥꯍꯧ ꯊꯦꯡꯉꯤꯗꯤ? ꯉꯥꯏꯍꯥꯛ ꯂꯩꯔꯗꯤ ꯃꯤ ꯈꯔꯗꯤ ꯂꯥꯛꯀꯦ ꯍꯥꯏꯔꯤꯅꯦ꯫ ꯁꯨꯃꯥꯡ ꯑꯁꯤ ꯑꯃꯨꯛꯇ ꯁꯤꯠꯇꯣꯛꯎꯁꯣ꯫ ꯇꯨꯝꯗ ꯂꯩꯅꯦ ꯑꯁꯨꯛ ꯊꯦꯡꯂꯁꯤ ꯐꯥꯎꯕ꯫" ꯂꯩꯕꯤꯗꯤ ꯃꯈꯣꯏꯅ ꯉꯥꯡꯅꯔꯤꯕꯗꯨ ꯇꯥꯔꯕꯁꯨ ꯀꯩꯁꯨ ꯅꯥꯆꯨꯡꯗꯅ ꯐꯝꯂꯒ ꯂꯩ꯫ ꯉꯥꯏꯍꯥꯛ ꯍꯀꯥꯝꯒꯗꯨ ꯋꯥ ꯋꯥ ꯆꯜꯂꯝꯂꯒ ꯐꯝꯕ ꯄꯦꯜꯂꯦ ꯍꯥꯏ ꯀꯥꯟꯗꯨꯗ ꯍꯧꯒꯠꯂꯒ ꯃꯅꯤꯡꯂꯣꯝꯗ ꯆꯪꯈ꯭ꯔꯦ꯫ ꯑꯗꯨꯒ ꯃꯆꯤꯟ ꯃꯌꯥ ꯁꯦꯡꯂꯗꯨꯅ ꯆꯥꯛꯈꯨꯝꯗ ꯀꯔꯤ ꯀꯔꯤ ꯆꯥꯅꯕ ꯊꯤꯔꯒ ꯆꯥꯏ꯫ ꯃꯗꯨ ꯂꯣꯏꯔꯗꯨꯅ ꯏꯔꯨꯖꯈ꯭ꯔꯦ꯫ ꯂꯣꯏꯔꯕꯗ ꯃꯃꯥꯏ ꯃꯃꯤꯠꯇꯨ ꯀꯦꯕ ꯌꯥꯕ ꯀꯦꯁꯤꯜꯂꯒ ꯍꯪꯒꯥꯝ ꯃꯄꯥꯜ ꯃꯆꯨꯒꯤ ꯑꯉꯥꯡꯕꯅ ꯃꯣꯏꯔꯥꯡ ꯐꯤ ꯀꯣꯠꯄ ꯐꯤ ꯐꯅꯦꯛꯇꯨ ꯁꯦꯠꯇꯨꯅ ꯃꯥꯒꯤ ꯅꯨꯄꯥꯕꯨ ꯍꯧꯗꯣꯛꯄ ꯆꯪꯂꯛꯏ꯫ ꯁꯣꯝꯗ ꯃꯅꯦ ꯂꯩꯃꯁꯨ ꯂꯨꯍꯣꯡꯕ ꯅꯨꯃꯤꯠꯇꯨ ꯂꯦꯛꯄ ꯑꯣꯏꯕꯅ ꯌꯨꯝ ꯑꯗꯨꯗ ꯂꯩꯕꯅꯤ꯫ ꯃꯄꯥꯟꯗ ꯉꯥꯡꯅꯈꯤ ꯃꯌꯥꯝꯗꯨ ꯃꯥꯁꯨ ꯇꯥꯏ꯫ ꯃꯅꯥꯛꯇ ꯃꯌꯥ ꯀꯥ ꯃꯈꯩ ꯇꯨꯝꯂꯤꯕ ꯁꯅꯥꯗꯨꯗ ꯌꯦꯡꯗꯨꯅ ꯍꯥꯏꯖꯩ, "ꯃꯆꯥꯅꯨꯄꯤꯁꯤꯅ ꯅꯥꯈꯣꯛꯇꯅ ꯇꯨꯝꯂꯤꯕꯁꯤꯗꯤ ꯌꯦꯡꯗꯦ꯫ ꯅꯨꯄꯥ ꯃꯆꯥꯁꯤꯅ ꯍꯧꯗꯣꯛꯂꯒ ꯊꯕꯛ ꯇꯧꯍꯜꯂꯤꯕꯅꯤꯅꯦ꯫ ꯑꯩꯈꯣꯏ ꯏꯅꯝꯃꯁꯤꯗꯤꯕ ꯑꯣꯟꯊꯣꯛꯄ ꯊꯕꯛ ꯉꯥꯛꯇꯅꯤ ꯃꯥꯅ ꯇꯧꯔꯤꯁꯦ꯫ ꯂꯩꯁꯥꯕꯤ ꯒꯣꯔꯣꯕꯤ ꯐꯥꯔꯕꯁꯤꯅ ꯇꯨꯝꯍꯟꯗꯅ ꯊꯝꯃꯦ ꯍꯥꯏ ꯋꯥꯅꯤꯗ꯫ ꯍꯌꯦꯡꯇ ꯉꯥꯏꯔꯦ ꯃꯌꯨꯝ ꯄꯥꯟꯒꯦ ꯍꯥꯏꯔꯛꯑꯅꯤ꯫" ꯑꯁꯤ ꯍꯥꯏꯗꯨꯅ ꯂꯩꯃ ꯁꯅꯥꯕꯨ ꯍꯧꯗꯣꯛꯂꯤ꯫ "ꯑꯩ ꯁꯅꯥ, ꯇꯥꯕ꯭ꯔꯣ? ꯇꯥꯕ꯭ꯔꯣ ꯁꯅꯥ? ꯍꯧꯒꯠꯂꯣꯅꯦ ꯅꯪꯕꯣ, ꯇꯥꯔꯕꯣ?" ꯁꯅꯥ ꯃꯃꯤꯠꯇꯤ ꯄꯥꯡꯗ, "ꯑꯁ ꯀꯩꯅꯣ, ꯇꯨꯝꯕ ꯅꯨꯡꯉꯥꯏꯔꯀꯥꯟꯁꯤꯗ꯫ ꯊꯦꯡꯉꯦ, ꯍꯧꯒꯠꯂꯣ꯫ ꯑꯁ ꯑꯝꯇ ꯂꯥꯡꯉꯛꯀꯅꯨ꯫" ꯑꯁꯤ ꯍꯥꯏꯗꯨꯅ ꯁꯅꯥ ꯀꯥꯟꯊꯗꯨ ꯆꯤꯡꯈꯠꯇꯨꯅ ꯑꯃꯨꯛ ꯇꯨꯝꯈ꯭ꯔꯦ꯫ ꯑꯣꯟꯊꯣꯛꯄꯩ ꯑꯉꯥꯡꯅꯤꯍꯦ ꯃꯁꯤꯗꯤ꯫ ꯅꯠꯇꯦ, ꯂꯩꯁꯥꯕꯤ ꯐꯥꯔꯕ ꯃꯥꯅ ꯑꯁꯨꯛ ꯌꯥꯝꯅ ꯊꯦꯡꯉꯗꯤ ꯀꯃꯥꯏꯅ ꯇꯧꯗꯣꯔꯤꯒꯦ ꯍꯥꯏꯕꯅꯤꯗ꯫ ꯏꯅꯝꯃꯁꯤꯁꯨ ꯃꯆꯥꯁꯦ ꯍꯧꯗꯣꯛꯄꯒ ꯆꯪꯉꯛꯇꯦ꯫ ꯅꯨꯄꯥ ꯃꯆꯥꯁꯤꯗ ꯄꯉꯥꯡꯗ ꯉꯥꯡꯕꯤ ꯍꯥꯏꯕꯅꯤꯗ꯫ ꯑꯁꯤ ꯍꯥꯏꯔꯗꯨꯅ ꯂꯩꯃ ꯍꯧꯒꯠꯂꯛꯂꯒ ꯏꯕꯦꯜꯂꯩꯗ ꯍꯥꯏꯔꯛꯏ, "ꯏꯅꯝꯃ, ꯑꯩ ꯉꯁꯤꯗꯤ ꯍꯟꯒꯦ ꯌꯨꯝꯗ꯫ ꯊꯕꯛꯁꯨ ꯀꯩꯁꯨ ꯆꯤꯟꯕ ꯑꯣꯏꯗ꯭ꯔꯦ꯫ ꯆꯥꯛꯀꯧꯕ ꯅꯨꯃꯤꯠꯇꯣ ꯉꯟꯅ ꯂꯥꯛꯑꯒꯦ꯫ ꯆꯥꯛꯇꯤ ꯆꯥꯈꯣꯗꯅ ꯅꯪꯁꯨ ꯏꯃꯨꯡꯒꯤ ꯃꯈꯨꯠ ꯌꯦꯡꯈꯣ꯫" "ꯑꯗꯨꯕꯨꯗꯤ ꯆꯥꯈꯤꯅꯤ, ꯆꯥꯛ ꯆꯥꯔꯒ ꯍꯟꯗꯣꯏꯅꯤ꯫ ꯑꯗꯣ ꯃꯧꯗꯨꯕꯨ ꯊꯕꯛ ꯂꯣꯏꯈ꯭ꯔꯕ꯭ꯔꯣ?" "ꯂꯣꯏꯔꯝꯈꯤꯔꯣꯏ, ꯌꯥꯍꯧꯒꯗꯤ ꯑꯣꯟꯊꯣꯛꯅ ꯉꯟꯈ꯭ꯔꯦ꯫ ꯃꯆꯨ ꯇꯥꯕ ꯏꯃꯧ ꯑꯣꯏꯗꯣꯔꯤꯌꯦ꯫" "ꯀꯔꯤꯅꯣꯅꯦ, ꯌꯥꯍꯧ ꯉꯜꯂꯤꯗꯤ ꯍꯥꯏ, ꯑꯗꯨꯒ ꯂꯥꯏ ꯙꯨꯞꯇꯤ ꯊꯥꯟꯕꯒꯤ ꯃꯃꯤ ꯎꯗ꯭ꯔꯤꯗ꯫ ꯀꯥꯏꯗ ꯂꯩꯈꯤꯒꯦ ꯃꯧꯗꯨꯕꯣ?" "ꯏꯔꯨꯒ ꯂꯨꯔꯒ ꯃꯥꯒꯤ ꯀꯥꯗ ꯂꯩꯈꯤꯕꯅꯤ, ꯊꯣꯛꯂꯛꯑꯅꯤ꯫" "ꯁꯨꯃꯥꯡ ꯋꯥꯏ ꯇꯩꯕꯁꯨ ꯎꯗꯦ, ꯑꯗꯨꯒ ꯃꯥꯗꯤ ꯀꯔꯤꯒꯤ ꯏꯔꯨꯖꯔꯤꯕ?" "ꯏꯕꯨꯡꯉꯣ ꯄꯣꯏꯔꯩꯅ ꯇꯧꯔꯒꯦꯅ ꯃꯇꯩꯃꯗꯒ ꯑꯝꯇ ꯇꯧꯍꯟꯕ ꯖꯥꯠ ꯅꯠꯇꯦꯗ꯫ ꯃꯥꯅ ꯇꯧꯒꯦꯕꯨꯗꯤ ꯇꯧꯖꯔꯝꯕꯅꯤ꯫" "ꯍꯦꯔꯥ ꯏꯅꯝꯃ, ꯑꯩꯁꯨ ꯇꯥꯍꯧꯋꯦ ꯏꯅꯝꯃꯅ ꯄꯣꯏꯔꯩ ꯍꯧꯗꯣꯛꯈꯤꯕꯗꯣ꯫ ꯃꯧ ꯑꯁꯤ ꯇꯧꯍꯟꯗꯈꯩ ꯅꯨꯄꯥ ꯃꯆꯥꯗꯣ ꯍꯥꯏꯔꯤꯕꯗꯨꯕꯨ ꯀꯔꯤꯒꯤꯅꯣ? ꯁꯅꯥꯁꯨ ꯍꯧꯗꯣꯛꯂꯒ ꯇꯧꯍꯟꯕ ꯌꯥꯏ, ꯅꯤꯌꯣꯝ ꯅꯠꯇꯦꯗ꯫" "ꯉꯔꯥꯡ ꯊꯕꯛ ꯃꯌꯥꯝ ꯌꯥꯝꯕꯗꯨꯗ ꯋꯥꯗꯅ ꯇꯨꯝꯖꯕꯅꯦꯗꯅ ꯍꯧꯗꯣꯛꯄꯤꯗ꯭ꯔꯕꯅꯤ꯫ ꯊꯕꯛꯇꯤ ꯏꯕꯨꯡꯉꯣ ꯄꯣꯏꯔꯩꯅꯗ ꯇꯧꯕ ꯎꯏ꯫ ꯃꯥꯗꯤ ꯋꯥꯗꯕ ꯖꯥꯠꯂꯥ?" "ꯃꯥꯅ ꯅꯨꯄꯥ ꯃꯆꯥꯅꯤꯗꯅ꯫ ꯁꯅꯧꯁꯨ ꯅꯨꯄꯥꯅꯤ, ꯃꯥꯅ ꯀꯩꯒꯤ ꯍꯧꯗꯣꯛꯇ꯭ꯔꯤꯕ?" "ꯍꯩꯃꯥ, ꯃꯥꯅ ꯂꯨꯍꯣꯡꯕꯗ ꯉꯥꯏꯔꯤꯕ ꯕꯣꯔꯅꯤꯗꯅ, ꯀꯝꯗꯧꯅ ꯊꯕꯛ ꯇꯧꯍꯟꯒꯗꯧꯔꯤꯕꯅꯣ?" "ꯑꯁ, ꯏꯅꯝꯃ ꯇꯥꯅꯤꯡꯗꯦꯗ, ꯕꯣꯔ ꯑꯣꯏꯔ ꯀꯩꯗꯧꯔꯒꯦ? ꯂꯣꯏꯅ ꯇꯧꯅꯔꯤꯕ ꯉꯥꯛꯇꯅꯤ꯫" "ꯍꯌꯦꯡꯗꯒꯤ ꯇꯧꯍꯜꯂꯒꯦꯁꯦ, ꯉꯁꯤꯒꯤꯗꯤ ꯇꯨꯝꯖꯔꯁꯅꯨ꯫ ꯃꯃꯥ ꯃꯄꯥ ꯂꯩꯇ꯭ꯔꯦꯅ ꯌꯥꯔꯦꯅ ꯄꯪꯇꯧꯗꯤ ꯇꯧꯕꯤꯅꯨ ꯏꯅꯝꯃ, ꯑꯉꯥꯡꯁꯦ ꯃꯕꯨꯛꯅꯤꯡ ꯅꯨꯡꯁꯤꯔꯝꯒꯅꯤ꯫" "ꯍꯣꯏ, ꯍꯣꯏ, ꯅꯍꯥꯟꯈꯩ ꯇꯧꯍꯟꯕ ꯅꯠꯇꯦꯗ, ꯉꯁꯤꯈꯛ ꯑꯗꯨꯛ ꯃꯇꯩꯃꯒꯤ ꯃꯇꯦꯡ ꯄꯥꯡꯉꯨ ꯍꯥꯏꯕꯅꯤ꯫" "ꯍꯣꯏ, ꯐꯔꯦ ꯏꯅꯝꯃ, ꯑꯗꯣ ꯑꯩ ꯆꯥꯛ ꯊꯣꯡꯒꯠꯄ ꯍꯧꯔꯨꯈꯤꯒꯦ꯫ ꯃꯧꯗꯨꯁꯨ ꯊꯕꯛ ꯂꯣꯏꯔꯒ ꯆꯪꯖꯔꯁꯅꯤ꯫ ꯑꯗꯣ ꯁꯅꯥꯗꯣ ꯌꯥꯍꯧ ꯊꯦꯡꯃꯜꯂꯤꯀꯣ ꯏꯅꯝꯃ, ꯑꯃꯨꯛꯇ ꯍꯧꯗꯣꯛꯄꯤꯌꯨ꯫ ꯑꯩꯅꯁꯨ ꯍꯥꯏꯕꯨꯗꯤ ꯍꯥꯏꯔꯝꯃꯕꯅꯤ, ꯑꯩ ꯖꯣꯝ ꯆꯥꯏꯊꯔꯒ ꯆꯪꯕ ꯍꯧꯔꯒꯦ꯫" ꯁꯣꯝꯗ ꯂꯩꯕꯤ ꯃꯥꯒꯤ ꯀꯥꯗ ꯁꯥꯅꯧꯒ ꯋꯥꯔꯤ ꯁꯥꯟꯅꯔꯤ꯫ "ꯌꯥꯝ ꯐꯖꯩꯀꯣ, ꯍꯪꯒꯥꯝꯄꯥꯜꯒ ꯁꯦꯠꯄꯁꯤꯗꯤ ꯉꯥꯎꯏꯍꯦ꯫ ꯑꯗꯣ ꯑꯩꯁꯦ ꯅꯪꯅ ꯂꯥꯏ ꯙꯨꯞꯀ ꯊꯥꯕꯗꯣ ꯌꯦꯡꯒꯦ ꯇꯧꯖꯕꯅꯦꯕ, ꯑꯗꯨꯒꯗꯤ ꯇꯨꯝ ꯍꯧꯒꯠꯇꯗꯅ ꯎꯍꯧꯗ꯭ꯔꯦꯗꯅ꯫" "ꯑꯩ ꯂꯥꯏꯒ ꯈꯨꯔꯨꯝꯗꯦꯗ꯫" "ꯏ, ꯀꯩꯒꯤꯅꯣ ꯍꯥꯏꯁꯦ? ꯃꯧ ꯑꯅꯧꯕꯤꯗꯤ ꯌꯥꯍꯧ ꯉꯟꯅ ꯍꯧꯒꯠꯂꯒ ꯙꯨꯞ ꯊꯥꯅꯗꯥꯏꯅꯦ?" "ꯍꯣꯏ, ꯑꯩꯁꯨ ꯊꯥꯟꯒꯦ ꯇꯧꯕꯅꯤ꯫ ꯑꯗꯨꯒ ꯑꯩꯅ ꯏꯔꯨ ꯂꯨꯖꯕ ꯂꯣꯏꯔꯐꯥꯎ ꯃꯣꯏꯗꯤ ꯊꯕꯛꯁꯨ ꯑꯝꯇ ꯂꯣꯏꯁꯤꯟꯗꯦ꯫ ꯁꯨꯃꯥꯡ ꯐꯥꯎ ꯋꯥꯏ ꯇꯩꯔꯝꯗꯦ꯫ ꯑꯗꯨꯗ ꯑꯩꯁꯨ ꯀꯦꯔꯒ ꯐꯤꯁꯦ ꯁꯦꯠꯂꯒ ꯂꯩꯔꯤꯁꯤꯅꯤ꯫ ꯉꯥꯏꯍꯥꯛ ꯂꯩꯔꯗꯤ ꯃꯧ ꯌꯦꯡꯕ ꯂꯥꯛꯀꯦ ꯍꯥꯏꯔꯅꯤ, ꯄꯣꯠ ꯌꯦꯡꯄꯤꯕꯋꯣ ꯀꯩꯋꯣ꯫" "ꯍꯣꯏꯗ, ꯑꯗꯨꯕꯨꯗꯤ ꯊꯕꯛꯇꯨ ꯄꯣꯏꯔꯩꯅ ꯑꯗꯨꯝ ꯇꯧꯕꯅꯤ꯫ ꯑꯗꯣ ꯏꯅꯦꯗꯣ ꯉꯔꯥꯡ ꯂꯦꯛꯀꯅꯤ ꯍꯥꯏꯈꯤꯕꯅꯤ꯫ ꯃꯥꯅ ꯈꯪꯉꯗꯤ ꯉꯥꯡꯉꯝꯗꯣꯏꯅꯤ꯫" "ꯉꯥꯡꯅꯤꯡ ꯉꯥꯡꯁꯅꯨ, ꯃꯋꯥ ꯂꯧꯗꯦ꯫" ꯂꯩꯃ ꯆꯥꯛ ꯊꯣꯡꯕ ꯇꯪꯈꯥꯏ ꯆꯜꯂꯐꯥꯎ ꯆꯥꯛꯈꯨꯝ ꯑꯗꯨꯗ ꯀꯅꯥꯝꯇ ꯆꯪꯂꯛꯇꯦ꯫ ꯏꯕꯦꯂꯩꯗꯤ ꯀꯨꯐꯦꯠ ꯀꯥꯐꯦꯠ ꯆꯪꯂꯛꯏ꯫ ꯂꯩꯃꯅ, "ꯀꯔꯤ ꯃꯧꯅꯣꯅꯦ ꯁꯤꯕꯣ? ꯂꯥꯏ ꯊꯨꯝꯃꯩ ꯊꯥꯅꯤꯁꯨ ꯈꯪꯗꯦ, ꯆꯥꯛꯈꯨꯝꯁꯤ ꯆꯪꯉꯛꯇꯅ ꯀꯔꯤ ꯀꯔꯤ ꯌꯥꯎꯁꯤꯜꯂꯛꯄꯅꯤꯁꯨ ꯈꯪꯗꯦ꯫ ꯀꯔꯤ ꯃꯧꯗꯥꯅꯣꯅꯦ ꯁꯤꯕꯣ?" ꯂꯩꯃ ꯏꯕꯦꯂꯩ ꯆꯪꯉꯛꯄꯗꯨ ꯎꯕꯗ ꯍꯥꯏꯔꯛꯏ, "ꯀꯔꯤꯅꯣ ꯏꯅꯝꯃ, ꯃꯧꯗꯨꯕꯨ ꯀꯥ ꯃꯅꯨꯡꯗꯒꯤ ꯍꯧꯖꯤꯛꯐꯥꯎ ꯊꯣꯛꯂꯛꯇ꯭ꯔꯤꯕꯁꯤꯕꯣ? ꯅꯠꯇꯦ, ꯁꯅꯥꯗꯨꯁꯨ ꯍꯧꯒꯠꯇ꯭ꯔꯤꯕ꯭ꯔꯕ?" ꯏꯕꯦꯂꯩ ꯂꯩꯃꯅ ꯍꯥꯏꯔꯤꯗꯨꯒꯤ ꯄꯥꯎꯈꯨꯝꯗꯤ ꯄꯤꯗ ꯑꯁꯨꯝꯅ ꯍꯥꯏꯔꯛꯏ, "ꯑꯩ ꯑꯣꯏꯅ ꯌꯥꯎꯁꯤꯜꯂꯛꯑꯒꯦꯁꯦ꯫ ꯊꯕꯛ ꯇꯧꯕ ꯌꯥꯎꯕꯩ ꯅꯠꯇꯦꯅꯦ, ꯆꯥꯛꯁꯤꯗꯤ ꯏꯇꯣꯝꯇ ꯊꯣꯡꯂꯁꯨ ꯉꯝꯃꯦ꯫ ꯑꯩꯅ ꯍꯥꯏꯗꯤ ꯅꯤꯌꯣꯝ ꯍꯥꯏꯕ ꯑꯃ ꯂꯩꯗꯅ, ꯀꯔꯤꯅꯣ ꯍꯥꯏꯕꯅꯤꯗ꯫ ꯃꯧꯁꯨ ꯂꯩꯁꯥꯕꯤꯁꯨ ꯑꯁꯨꯝꯅ ꯁꯨꯝ ꯂꯩꯔꯗꯤ ꯏꯅꯝꯃ ꯅꯪ ꯌꯥꯝ ꯋꯥꯔꯛꯀꯅꯤꯀꯣ꯫ ꯉꯁꯤ ꯈꯛꯇꯅꯤꯗ, ꯅꯍꯥꯟ ꯃꯈꯩ ꯇꯧꯕ ꯅꯠꯇꯦ꯫ ꯑꯗꯨꯒ ꯃꯧꯁꯤꯁꯨ ꯅꯧꯔꯤꯉꯩꯗ ꯈꯔ ꯂꯥꯛꯍꯧ꯫ ꯂꯥꯛꯑꯣ ꯍꯥꯏꯗꯨꯅ ꯑꯣꯠꯂꯣ ꯍꯥꯏꯕꯗꯤ ꯅꯠꯇꯦ꯫ ꯇꯧꯒꯗꯕ ꯇꯧꯔꯣꯏꯗꯕ ꯍꯧꯅ ꯂꯣꯟꯆꯠ, ꯂꯝꯆꯠ ꯕꯦꯕꯥꯔ꯫ ꯍꯣꯏ, ꯃꯁꯥꯅꯕꯨꯗꯤ ꯂꯣꯏꯅ ꯈꯪꯂꯕ ꯉꯥꯛꯇꯅꯤ꯫ ꯑꯗꯨꯕꯨ ꯃꯅꯦꯝ ꯑꯃ ꯑꯣꯏꯅ ꯍꯥꯏꯐꯝ ꯊꯣꯛꯄꯗꯨꯗꯤ ꯍꯥꯏꯕꯤꯌꯨ꯫ ꯍꯣꯏ, ꯍꯣꯏ꯫" ꯑꯁꯨꯝꯅ ꯂꯩꯃ ꯆꯥꯛ ꯂꯣꯏꯁꯤꯜꯂꯛꯂꯦ꯫ ꯃꯆꯥ ꯃꯧꯁꯤꯡꯗꯨ ꯍꯧꯖꯤꯛꯐꯥꯎ ꯆꯪꯉꯛꯇꯕꯗꯨꯗ ꯏꯕꯦꯂꯩ ꯃꯆꯥꯅꯨꯄꯤꯒꯤ ꯃꯅꯥꯛꯇ ꯆꯪꯉꯛꯇꯨꯅ ꯍꯥꯏꯔꯛꯏ, "ꯏꯕꯦꯝꯃ, ꯇꯥꯕ꯭ꯔꯥ ꯏꯕꯦꯝꯃ? ꯍꯧꯒꯠꯂꯨꯁꯤ꯫ ꯅꯪꯕꯨ ꯅꯅꯦꯁꯤꯅ ꯉꯥꯡꯉꯛꯀꯅꯤ ꯍꯥꯏꯕꯅꯤ, ꯈꯪꯗꯕ꯭ꯔꯕ ꯅꯪ? ꯁꯤ, ꯍꯧꯒꯠꯂꯨꯁꯤ꯫ ꯆꯒꯠ ꯆꯒꯠ ꯌꯥꯝ ꯉꯥꯡꯕꯗꯣ ꯇꯥꯅꯤꯡꯗꯦꯀꯣ꯫" "ꯀꯩꯅꯣ ꯏꯃꯥ, ꯑꯩ ꯇꯨꯝꯁꯤꯠ ꯐꯥꯗ꯭ꯔꯤꯌꯦ꯫" "ꯅꯅꯦ ꯆꯠꯈ꯭ꯔꯒꯕꯨ ꯇꯨꯝꯃꯣꯕ꯫ ꯁꯦ, ꯆꯥꯛ ꯂꯣꯏꯔꯦ, ꯆꯥꯊꯣꯛꯎ ꯂꯥꯛꯑꯣ ꯏꯕꯤ꯫" "ꯊꯣꯛꯂꯛꯑꯒꯦ, ꯊꯣꯛꯑꯝꯃꯨ꯫" "ꯊꯣꯛꯇꯤ ꯊꯣꯛꯂꯛꯎꯀꯣ, ꯑꯃꯨꯛ ꯇꯨꯝꯁꯤꯜꯂꯨꯔꯅꯨ꯫" ꯑꯁꯤ ꯍꯥꯏꯗꯨꯅ ꯃꯆꯥ ꯃꯃꯧꯒꯤ ꯊꯣꯡꯖꯤꯟ ꯄꯥꯟꯗꯨ ꯂꯦꯞꯇꯨꯅ ꯀꯧꯁꯤ ꯀꯧꯉꯝꯗ ꯇꯧꯗꯨꯅ ꯂꯩꯔꯤ꯫ ꯑꯗꯨꯕꯨ ꯂꯩꯃꯒꯤ ꯃꯃꯥꯡꯗꯗꯤ ꯃꯈꯣꯏꯕꯨ ꯐꯖꯕꯗ ꯑꯣꯏꯍꯟꯅꯤꯡꯕꯅ ꯀꯧꯗ ꯌꯥꯗ꯭ꯔꯗꯨꯅ ꯇꯞꯅ ꯀꯧꯔꯛꯏ꯫ "ꯏꯕꯨꯡꯉꯣ, ꯇꯥꯕ꯭ꯔꯥ? ꯁꯅꯧ꯫" ꯁꯅꯧꯁꯨ ꯇꯥꯔꯗꯨꯅ ꯈꯨꯝꯂꯛꯏ꯫ "ꯍꯩ, ꯍꯧꯒꯠꯇ꯭ꯔꯤꯕ꯭ꯔꯅꯦ ꯅꯪꯕꯣ?" "ꯍꯧꯒꯠꯂꯦ, ꯀꯩꯗꯧꯔꯒꯦ?" "ꯆꯥꯛ ꯂꯣꯏꯔꯦ, ꯆꯥꯔꯁꯤ ꯂꯥꯛꯑꯣ꯫" "ꯍꯣꯏ꯫" ꯏꯕꯦꯂꯩ ꯋꯥ ꯈꯔ ꯃꯦꯟꯒꯗꯕꯒꯤ ꯉꯥꯏꯗꯨꯅ ꯊꯣꯡꯖꯤꯟ ꯃꯄꯥꯟ ꯑꯗꯨ ꯂꯩ꯫ ꯁꯅꯧꯒꯤ ꯃꯇꯩ ꯃꯅꯥꯎꯅ ꯅꯣꯛ ꯅꯣꯛꯇꯨꯅ ꯀꯥꯗꯨꯒꯤ ꯊꯣꯛꯂꯛꯄꯗꯨꯗ ꯈꯪꯄ꯭ꯔꯦꯛ ꯍꯦꯛ ꯈꯪꯉꯤ꯫ "ꯏꯃꯥ, ꯀꯩꯅꯣ ꯏꯃꯥ, ꯈꯪꯉꯤ?" "ꯑꯩ ꯀꯩꯅꯣꯝ ꯍꯥꯏꯒꯦ ꯇꯧꯕꯅꯤꯅꯦ꯫" ꯁꯅꯧꯅ, "ꯀꯩꯅꯣ?" "ꯅꯅꯦꯅꯅꯦ ꯏꯕꯦꯝꯃꯁꯦ ꯆꯥꯛ ꯊꯣꯡꯕ ꯌꯥꯎꯗꯦꯅ ꯑꯃꯨꯛꯇꯣꯏꯕ ꯏꯁꯧ ꯂꯥꯡꯗꯨ ꯂꯩꯍꯧꯔꯕꯅꯤ꯫ ꯑꯗꯨ ꯍꯪꯉꯗꯤ ꯁꯨꯃꯥꯏ ꯈꯨꯝ, ꯑꯩꯈꯣꯏꯒꯤꯗꯤ ꯂꯨꯍꯣꯡꯕ ꯃꯉꯥꯅꯤ ꯐꯥꯎ ꯆꯥꯛꯈꯨꯝ ꯆꯪꯅꯗꯕꯒꯤ ꯆꯪꯉꯛꯇꯕꯅꯤ ꯍꯥꯏꯌꯨꯀꯣ꯫" "ꯍꯣꯏ꯫" ꯇꯁꯦꯡꯕꯗꯤ ꯂꯥꯏꯕꯤ ꯊꯕꯛ ꯂꯣꯏꯅ ꯍꯩ, ꯑꯗꯨꯕꯨ ꯃꯕꯨꯛ ꯐꯠꯇꯕꯤ ꯑꯣꯏꯕꯅ ꯂꯧꯇꯥꯅꯕ ꯌꯥꯝꯅ ꯀꯟꯕ ꯅꯨꯄꯤꯅꯤ꯫ ꯊꯕꯛ ꯈꯨꯗꯤꯡ, ꯈꯣꯡꯊꯥꯡ ꯈꯨꯗꯤꯡ ꯃꯤꯒꯤ ꯆꯤꯇ꯭ꯔ ꯌꯦꯡꯗꯨꯅ ꯇꯧꯕꯤ ꯅꯨꯄꯤ ꯑꯃꯈꯛꯅꯤ꯫ ꯑꯗꯨꯅ ꯊꯕꯛꯀꯥꯗꯨ ꯄꯪꯇꯧ ꯇꯧꯕꯤꯒꯗꯕ ꯅꯠꯇꯦ꯫ ꯃꯥꯅ ꯇꯧꯗ꯭ꯔꯒ ꯑꯩꯅ ꯇꯧꯕ ꯌꯥꯕ꯭ꯔꯥ ꯍꯥꯏꯅ ꯈꯟꯕ ꯃꯤꯗꯥꯅꯤ꯫ ꯃꯈꯣꯏ ꯆꯥꯛꯈꯨꯝꯗ ꯆꯪꯂꯛꯄꯗ ꯂꯩꯃꯅ ꯍꯥꯏꯔꯛꯏ, "ꯏꯕꯨꯡꯉꯣ ꯄꯣꯏꯔꯩꯗꯤ ꯏꯅꯝꯃ?" "ꯈꯪꯗꯦꯗ, ꯃꯗꯨꯏ ꯑꯉꯥꯡꯗꯨꯅꯅꯦ ꯆꯥꯛ ꯆꯥꯕꯒꯤ ꯃꯇꯝꯅꯤ ꯐꯥꯎ ꯈꯪꯕꯖꯥꯠ ꯅꯠꯇꯦ꯫ ꯀꯣꯏꯆꯠ ꯆꯠꯂꯒ ꯊꯤꯗ꯭ꯔꯤꯈꯣꯏ ꯍꯟꯖꯤꯜꯂꯛꯀꯗꯧ ꯅꯠꯇꯦ꯫ ꯀꯥꯏꯗ ꯆꯠꯈꯤꯕꯖꯥꯠꯅꯣ ꯃꯗꯨꯏ ꯑꯉꯥꯡꯗꯨꯅ? ꯆꯥꯔꯤꯉꯩꯁꯤ ꯆꯥꯍꯧꯔꯗꯤ ꯐꯒꯗꯕꯅꯤ꯫ ꯃꯥ ꯂꯥꯛꯑꯒ ꯆꯥꯖꯔꯁꯅꯤ, ꯆꯐꯨꯗ ꯍꯥꯞꯂꯒ ꯊꯅꯝꯃꯣꯍꯦ꯫" ꯑꯁꯨꯝꯅ ꯃꯈꯣꯏ ꯆꯥꯛ ꯆꯥꯕ ꯇꯪꯈꯥꯏ ꯆꯟꯁꯤꯜꯂꯛꯄꯗ ꯄꯣꯏꯔꯩꯁꯨ ꯆꯪꯂꯛꯏ꯫ "ꯍꯩꯃꯥ, ꯀꯔꯥꯏ ꯆꯠꯂꯨꯔꯤꯕ ꯅꯪꯗꯤ? ꯆꯥꯔꯝꯗꯥꯏꯗ ꯊꯤꯕ ꯈꯪꯗꯗꯅ ꯑꯩꯈꯣꯏ ꯆꯥꯕ ꯍꯧꯔꯕꯅꯤ꯫ ꯅꯪꯒꯤ ꯁꯔꯨꯛꯇꯣ ꯊꯤꯔꯒ ꯆꯥꯕ ꯌꯥꯎꯁꯤꯜꯂꯣ꯫" "ꯍꯣꯏꯅꯦ, ꯀꯥꯏ ꯆꯠꯂꯨꯏꯅꯣ ꯅꯪꯕꯣ?" "ꯉꯔꯥꯡ ꯈꯨꯜꯒꯤ ꯀꯣꯔꯐꯨ ꯋꯥꯏꯔꯨꯕꯗꯣ ꯊꯤꯂꯨꯕꯅꯦ꯫" ꯑꯁꯨꯝꯅ ꯂꯩꯃꯁꯨ ꯆꯥꯕ ꯂꯣꯏꯔꯒ ꯍꯟꯈ꯭ꯔꯦ꯫ ꯄꯣꯏꯔꯩꯗꯤ ꯍꯥꯟꯅꯒꯨꯝ ꯏꯃꯨꯡꯒꯤ ꯊꯕꯛ ꯃꯈꯩ ꯇꯧꯕ ꯂꯦꯞꯇꯦ꯫ ꯃꯧ ꯑꯃ ꯂꯥꯛꯂꯦ ꯍꯥꯏꯗꯨꯅ ꯅꯨꯄꯥ ꯑꯣꯏꯔꯤꯕ ꯄꯣꯏꯔꯩ ꯃꯥꯒꯤ ꯊꯕꯛꯇꯤ ꯑꯗꯨꯃꯛ ꯃꯈꯥ ꯆꯠꯊꯔꯤ꯫ ꯍꯦꯟꯅꯕꯨ ꯆꯤꯟꯕ ꯍꯦꯟꯖꯤꯜꯂꯛꯄꯒꯨꯝ ꯉꯥꯏꯍꯥꯛꯇ ꯄꯣꯊꯥꯕ ꯁꯪꯖꯗꯦ꯫ ꯏꯃꯨꯡꯒꯤ ꯃꯤꯄꯨꯝ ꯈꯨꯗꯤꯡꯗ ꯍꯪꯒꯠꯅ ꯌꯦꯡꯕ ꯐꯥꯎꯕ ꯉꯝꯖꯗꯦ꯫ ꯄꯣꯏꯔꯩ ꯇꯁꯦꯡꯅ ꯃꯥꯒꯤ ꯃꯤ ꯂꯩꯇꯦ ꯈꯟꯗꯨꯅ ꯃꯄꯥꯡꯒꯜ ꯐꯨꯗꯣꯛꯅ ꯍꯣꯠꯅꯕꯅꯤ꯫ ꯅꯨꯃꯤꯠ ꯈꯔ ꯍꯧꯈ꯭ꯔꯦ꯫ ꯁꯥꯅꯧ ꯑꯃꯗꯤ ꯂꯥꯏꯕꯤꯒꯤ ꯃꯉꯥꯅꯤ ꯆꯥꯛꯀꯧꯕꯗꯨ ꯉꯁꯤꯅꯤ꯫ ꯃꯍꯩ ꯃꯍꯩ ꯈꯪꯅ ꯆꯥꯟꯅꯕ ꯃꯔꯤ ꯃꯇꯥꯁꯤꯡ ꯂꯥꯛꯇꯨꯅ ꯁꯥꯅꯧꯒꯤ ꯌꯨꯝꯗꯨꯗ ꯍꯥꯟꯅ ꯊꯨꯡꯂꯔꯦ꯫ ꯀꯩꯅꯥ ꯑꯣꯏꯔꯤꯕꯤ ꯃꯥꯁꯨ ꯁꯅꯥ ꯂꯨꯄꯥ ꯐꯤꯖꯦꯠ ꯂꯩꯇꯦꯡꯗꯨꯅ ꯊꯟꯅ ꯃꯆꯨꯝ ꯇꯥ ꯃꯈꯩ ꯀꯦꯔꯤ꯫ ꯁꯅꯥ ꯑꯃꯗꯤ ꯏꯕꯦꯜꯂꯩ ꯃꯈꯣꯏ ꯑꯅꯤꯁꯨ ꯀꯩꯅꯥꯗꯒꯤ ꯇꯥꯕ ꯅꯠꯇꯦ꯫ ꯁꯥꯅꯧ ꯃꯥꯁꯨ ꯑꯉꯧꯕ ꯐꯩꯖꯣꯝ ꯄꯨꯝꯌꯥꯠ ꯁꯦꯠꯇꯨꯅ ꯂꯩꯕꯛꯇ ꯑꯃꯨꯕ ꯂꯩꯁꯥ ꯅꯝꯗꯨꯅ ꯂꯦꯡꯕꯥꯟꯗ ꯌꯥꯜꯂꯤꯕ ꯂꯩꯉꯥꯟꯐꯤ ꯑꯗꯨꯅ ꯐꯤꯗꯨꯞ ꯅꯥꯏꯅ ꯑꯣꯏ ꯊꯪꯕ ꯂꯦꯡꯖꯨꯝ ꯑꯗꯨꯗ ꯍꯥꯏꯒꯠꯇꯨꯅ ꯌꯥꯜꯂꯤ꯫ ꯁꯥꯅꯧ ꯃꯥꯅ ꯂꯥꯏꯕꯤꯒꯤ ꯌꯦꯠꯀꯤ ꯅꯥꯞꯄꯗ ꯆꯤꯜꯂꯤꯕ ꯁꯝꯖꯤꯔꯩ ꯅꯥꯆꯣꯝ ꯑꯗꯨ ꯇꯥꯔꯛꯇꯅꯕꯅꯤ ꯍꯥꯏꯗꯨꯅ ꯌꯦꯞꯁꯤꯟꯕꯤ꯫ ꯃꯤꯌꯥꯝ ꯄꯨꯝꯅꯃꯛ ꯐꯖꯕꯒꯤ ꯂꯝꯕꯥ ꯂꯩꯇ꯭ꯔꯤ꯫ ꯃꯥꯅ ꯃꯥꯅ ꯉꯝꯖꯕ ꯑꯇꯥꯡꯕ ꯐꯤꯖꯣꯜ ꯐꯤꯒꯦ ꯀꯌꯥ ꯁꯦꯠꯂꯤ꯫ ꯑꯗꯨꯕꯨ ꯃꯅꯦ ꯂꯩꯃ ꯃꯥꯅ ꯀꯣꯏꯅ ꯁꯨꯝ ꯌꯦꯡꯂꯛꯄꯗ ꯌꯦꯅꯈꯥꯗ ꯑꯃꯟꯕ ꯐꯤꯖꯣꯜ ꯈꯔ ꯁꯦꯠꯂꯒ ꯃꯈꯨꯠꯇ ꯐꯗꯤ ꯃꯇꯦꯛ ꯑꯃ ꯄꯥꯏꯗꯨꯅ ꯅꯣꯛꯐꯦꯠ ꯇꯧꯅ ꯃꯌꯥꯝꯒꯤ ꯀꯨꯝꯍꯩ ꯌꯦꯡꯂꯤꯕ ꯄꯣꯏꯔꯩꯕꯨ ꯎꯕꯗ ꯂꯩꯃ ꯃꯊꯃꯣꯏꯗ ꯇꯁꯦꯡꯅ ꯌꯥꯝꯅ ꯅꯨꯡꯉꯥꯏꯇꯕ ꯏꯍꯨꯜ ꯑꯃ ꯐꯥꯎꯏ꯫ ꯂꯩꯃ ꯀꯅꯥꯗ ꯀꯔꯤꯁꯨ ꯍꯥꯏꯔꯝꯗ ꯄꯣꯏꯔꯩꯒꯤ ꯃꯅꯥꯛꯇ ꯆꯪꯂꯛꯏ꯫ "ꯄꯣꯏꯔꯩ, ꯅꯪꯗꯤ ꯀꯩꯗꯧꯔꯦ? ꯍꯧꯖꯤꯛꯐꯥꯎ ꯂꯣꯏꯁꯤꯟꯗ꯭ꯔꯤꯗꯤ?" ꯄꯣꯏꯔꯩ ꯃꯣꯃꯣꯟ ꯅꯣꯛꯂꯝꯕ ꯆꯤꯟꯕꯥꯜꯗꯨ ꯆꯤꯡꯁꯤꯟꯈꯤꯗꯨꯅ ꯂꯠꯂꯠ ꯇꯧꯅ ꯈꯨꯝꯂꯛꯏ꯫ "ꯏꯅꯦ, ꯑꯩꯗꯣ ꯌꯨꯝꯁꯤ ꯀꯅꯥꯝ ꯂꯩꯇꯕꯁꯤꯗ ꯊꯥꯗꯣꯛꯄꯗꯣ ꯅꯨꯡꯉꯥꯏꯇ꯭ꯔꯦꯅ ꯌꯨꯝ ꯁꯪꯂꯝꯃꯒꯦ ꯇꯧꯕꯅꯤ꯫" "ꯀꯩꯗꯧꯕꯒꯤ ꯂꯩꯍꯧꯗꯣꯏꯅꯣ? ꯌꯨꯝꯁꯤꯗ ꯃꯅꯤ ꯃꯨꯛꯇꯥ ꯀꯌꯥꯝ ꯂꯩꯔꯒꯦ? ꯅꯠꯇꯦ, ꯌꯨꯝꯒꯤ ꯊꯣꯡꯒꯁꯦ ꯂꯣꯟꯕ ꯌꯥꯗꯕ ꯊꯣꯡꯂꯕ? ꯄꯣꯏꯔꯩ, ꯌꯥꯝ ꯊꯨꯅ ꯂꯣꯏꯁꯤꯜꯂꯣ, ꯏꯅꯦꯒ ꯆꯠꯁꯤ꯫" "ꯏꯅꯦ, ꯑꯩ ꯂꯥꯛꯑꯔꯣꯏꯒꯦ, ꯌꯨꯝꯗ ꯑꯗꯨꯝ ꯂꯩꯍꯧꯔꯒꯦ꯫" ꯂꯩꯃ ꯁꯥꯎꯅꯤꯡꯅ ꯏꯕꯣꯌꯥꯏꯕꯨ ꯀꯧꯏ꯫ "ꯇꯌꯥꯏ, ꯑꯣ ꯇꯌꯥꯏ, ꯁꯣꯝꯗ ꯑꯝꯇ ꯂꯥꯛꯄꯤꯌꯨ꯫" ꯏꯕꯣꯌꯥꯏꯁꯨ ꯂꯥꯛꯂꯗꯨꯅ, "ꯀꯩꯗꯧꯔꯒꯦ ꯂꯩꯃ?" "ꯑꯉꯥꯡꯁꯦ ꯆꯥꯛꯀꯧꯕ ꯆꯠꯁꯦ ꯀꯥꯏꯅ ꯀꯩꯁꯨ ꯍꯥꯏꯕꯤꯗ꯭ꯔꯕꯣ?" "ꯍꯥꯏꯔꯤꯕꯅꯤꯅꯦ, ꯁꯤꯈꯥꯡ ꯈꯥꯡꯗꯅ ꯌꯥꯗ꯭ꯔꯤꯕꯅꯤ꯫ ꯑꯩꯅꯁꯨ ꯄꯨꯂꯞ ꯆꯠꯁꯦ ꯍꯥꯏꯔꯤꯅꯤ꯫" ꯂꯩꯃ ꯈꯪꯉꯤ, ꯃꯥꯒꯤ ꯇꯌꯥꯏꯒꯤ ꯄꯨꯛꯆꯦꯜ ꯃꯥꯅꯗꯤ ꯑꯀꯥꯏꯕ ꯀꯩꯁꯨ ꯇꯧꯔꯝꯃꯣꯏ ꯈꯪꯉꯤ꯫ ꯃꯅꯝꯃꯅ ꯂꯥꯛꯀꯅꯨ ꯍꯥꯏꯕ ꯁꯣꯏꯗꯅ ꯑꯣꯏꯔꯝꯒꯅꯤ ꯈꯜꯂꯗꯨꯅ ꯍꯥꯏꯔꯛꯏ꯫ "ꯍꯣꯏ ꯌꯥꯔꯦ ꯇꯌꯥꯏ, ꯃꯥ ꯆꯠꯅꯤꯡꯉꯝꯃꯔꯣꯏ꯫" ꯂꯩꯃ ꯏꯃꯨꯡꯂꯣꯝꯗ ꯆꯪꯉꯛꯇꯨꯅ ꯃꯌꯥꯏ ꯀꯥꯗꯨꯗ ꯐꯝꯃꯤ, ꯑꯗꯨꯒ ꯄꯣꯏꯔꯩꯕꯨ ꯑꯃꯨꯛ ꯀꯧꯔꯛꯏ꯫ "ꯄꯣꯏꯔꯩ, ꯁꯤꯗ ꯂꯥꯎ꯫" ꯄꯣꯏꯔꯩꯁꯨ ꯇꯞꯅ ꯆꯪꯂꯛꯏ꯫ "ꯅꯪꯉꯣꯟꯗ ꯀꯅꯥꯅ ꯀꯔꯤ ꯍꯥꯏ?" ꯄꯣꯏꯔꯩ ꯃꯅꯦꯒꯤ ꯃꯑꯣꯡꯗꯨꯗ ꯈꯔꯗꯤ ꯄꯥꯈꯠꯂꯤ, ꯃꯥꯒꯤ ꯃꯇꯥꯡꯗ ꯈꯠꯅ ꯆꯩꯅꯕ ꯊꯣꯛꯄ ꯄꯥꯝꯗꯦ ꯈꯜꯂꯤ꯫ ꯇꯁꯦꯡꯕꯗꯤ ꯄꯣꯏꯔꯩ ꯆꯥꯛꯀꯧꯕꯁꯤ ꯆꯠꯆꯅꯤꯡꯕꯅꯤ, ꯃꯈꯨꯔꯥꯅꯁꯨ ꯆꯠꯁꯤ ꯍꯥꯏ꯫ ꯑꯗꯨꯕꯨ ꯍꯔꯥꯎ ꯍꯔꯥꯎ ꯆꯠꯅꯤ ꯈꯟꯅ ꯂꯩꯖꯔꯝꯕꯗꯨ ꯇꯁꯦꯡꯅ ꯃꯥꯒꯤꯗꯤ ꯁꯦꯠꯅ ꯆꯥꯅ ꯐꯤꯖꯣꯜ ꯑꯐꯕ ꯑꯃꯠꯇ ꯂꯩꯕ ꯅꯠꯇꯦ꯫ ꯃꯗꯣꯝꯆꯥꯗ ꯍꯥꯏꯔꯨꯕ ꯀꯥꯟꯗꯗꯤ ꯃꯥ ꯌꯨꯝ ꯁꯪꯗꯨꯅ ꯂꯩꯍꯧꯔꯣ, ꯑꯩꯈꯣꯏ ꯄꯨꯝꯅꯃꯛ ꯆꯠꯊꯣꯛꯂꯕꯗꯤ ꯌꯨꯝ ꯑꯁꯤ ꯀꯅꯥꯅ ꯁꯦꯟꯅꯒꯅꯤ ꯍꯥꯏꯕꯅꯤ꯫ ꯀꯔꯤꯒꯨꯝꯕ ꯌꯨꯝ ꯑꯁꯤꯗ ꯄꯣꯏꯔꯩ ꯂꯩꯔꯝꯗ꯭ꯔꯕꯗꯤ ꯌꯨꯝ ꯁꯪꯗꯨꯅ ꯂꯩꯍꯧꯗꯣꯔꯤꯕꯁꯤ ꯀꯅꯥꯅꯣ? ꯏꯕꯦꯜꯂꯩꯅ ꯄꯣꯏꯔꯩꯕꯨ ꯇꯁꯦꯡꯅ ꯅꯨꯡꯁꯤꯗꯕꯅ ꯂꯥꯛꯍꯟꯅꯤꯡꯗꯕꯅꯤ, ꯑꯗꯨꯒ ꯋꯥꯐꯝ ꯑꯗꯨ ꯃꯄꯨꯔꯣꯏꯕꯗ ꯍꯥꯏꯗꯣꯛꯇꯅꯕ ꯍꯥꯏꯗꯨꯅ ꯋꯥꯁꯨ ꯃꯦꯟꯕꯅꯤ꯫ ꯂꯩꯃ ꯄꯣꯏꯔꯩꯗ ꯋꯥꯍꯪ ꯀꯌꯥ ꯑꯃ ꯅꯝꯍꯪ ꯅꯝꯍꯪ ꯍꯪꯉꯤ꯫ ꯄꯣꯏꯔꯩ ꯄꯥꯛꯅꯗꯤ ꯍꯥꯏꯗꯣꯛꯇꯦ, ꯑꯗꯨꯕꯨ ꯎꯄꯥꯏ ꯂꯩꯇꯗꯨꯅ ꯋꯥꯔꯤ ꯄꯨꯝꯕꯗꯨ ꯇꯝꯊꯣꯛꯈ꯭ꯔꯦ꯫ ꯄꯣꯏꯔꯩꯗꯤ ꯄꯥꯈꯠꯂꯤ, ꯃꯅꯦꯅ ꯁꯥꯎꯕꯒꯤ ꯃꯇꯧꯗꯨ ꯎꯕꯗ꯫ ꯂꯩꯃ ꯄꯣꯏꯔꯩꯒꯤ ꯋꯥꯗꯨ ꯇꯥꯕꯗ ꯁꯥꯎꯅꯤꯡꯕꯗꯨ ꯐꯥꯊꯗꯨꯅ ꯃꯄꯥꯟꯗ ꯊꯣꯔꯛꯂꯒ ꯏꯕꯦꯜꯂꯩꯕꯨ ꯏꯃꯨꯡꯗ ꯀꯧꯁꯤꯜꯂꯤ꯫ "ꯀꯔꯤ ꯍꯥꯏꯒꯦ? ꯃꯄꯥꯟꯗ ꯃꯤ ꯂꯣꯏꯅ ꯉꯥꯏꯅꯍꯧꯔꯕꯅꯤ꯫" ꯏꯕꯦꯜꯂꯩ ꯈꯔꯗꯤ ꯆꯤꯡꯅꯩ, ꯄꯣꯏꯔꯩꯁꯨ ꯂꯩꯔꯝꯕꯗꯨꯗ꯫ "ꯏꯅꯝꯃ, ꯄꯣꯏꯔꯩꯁꯦ ꯌꯨꯝꯁꯤꯗ ꯂꯩꯔꯝꯗ꯭ꯔꯕꯗꯤ ꯉꯁꯤꯒꯤ ꯃꯤꯀꯨꯞꯁꯤꯗ ꯌꯨꯝꯁꯤ ꯀꯅꯥꯅ ꯁꯪꯍꯧꯗꯣꯏꯅꯣ?" "ꯀꯩꯅꯣ ꯅꯪꯅ ꯍꯥꯏꯗꯨꯕꯨ ꯂꯩꯃ?" "ꯄꯣꯏꯔꯩꯁꯦ ꯂꯩꯀꯥꯏ ꯈꯨꯜꯒꯤ ꯊꯕꯛ ꯊꯧꯔꯝ ꯑꯝꯇ ꯌꯥꯎꯕ ꯐꯪꯖꯕ ꯅꯠꯇꯦ꯫ ꯌꯨꯝꯁꯤꯗ ꯇꯥꯡꯅ ꯊꯣꯛꯄ ꯊꯧꯗꯣꯛꯅꯤ꯫ ꯃꯁꯤꯗꯤ ꯌꯥꯎꯖꯍꯧꯗꯅ ꯀꯗꯥꯏꯗꯅꯣ ꯃꯥꯅ ꯌꯥꯎꯕ ꯐꯪꯗꯣꯏꯁꯦ? ꯃꯥꯁꯨ ꯃꯤꯅꯤ꯫ ꯏꯅꯝꯃ ꯍꯣꯏꯅ ꯆꯠꯂꯤꯕ ꯀꯣꯏꯔꯤꯕ ꯂꯥꯡꯂꯤꯕ ꯄꯨꯝꯕ ꯃꯥꯁꯨ ꯌꯥꯎꯅꯤꯡꯉꯝꯗꯣꯏꯅꯤ꯫ ꯉꯝꯃꯤ ꯍꯥꯏꯗꯅ ꯑꯉꯥꯡꯁꯤꯕꯨ ꯌꯨꯝꯁꯤꯗ ꯁꯨꯝ ꯅꯝꯁꯤꯟꯗꯨꯅ ꯊꯕꯛ ꯈꯔ ꯇꯧꯍꯜꯂꯒ ꯄꯪꯂꯩ ꯂꯩꯍꯟꯒꯦ ꯈꯟꯕꯤꯔꯤꯗꯨꯕꯨ ꯀꯔꯤꯒꯤꯅꯣ? ꯃꯤ ꯑꯃ ꯑꯣꯏꯅ ꯄꯣꯛꯂꯕꯗꯤ ꯄꯨꯝꯅꯃꯛ ꯃꯥꯒꯤꯁꯨ ꯑꯄꯥꯝꯕ ꯂꯩꯔꯝꯒꯅꯤ꯫ ꯃꯇꯨ ꯁꯣꯜꯂꯤ ꯍꯥꯏꯗꯨꯅ ꯑꯉꯥꯡꯁꯤꯕꯨ ꯑꯁꯨꯝꯅ ꯊꯝꯕꯤꯕꯁꯦ ꯅꯆꯜ ꯀꯌꯥ ꯅꯨꯡꯉꯥꯏꯖꯗꯦ꯫ ꯑꯉꯥꯡꯁꯤꯗ ꯃꯥꯟꯅꯕ ꯃꯤꯠꯌꯦꯡ ꯌꯦꯡꯕꯤꯌꯨ, ꯅꯠꯇ꯭ꯔꯕꯗꯤ ꯇꯨꯡꯗ ꯅꯤꯡꯉꯝꯃꯛꯑꯣꯏ꯫" "ꯃꯥꯅ ꯀꯔꯤꯃꯨꯛ ꯍꯥꯏꯖꯤꯜꯂꯛꯏꯅꯣ? ꯉꯔꯥꯡꯗꯒꯤꯅꯤ ꯑꯩꯅ ꯃꯥꯕꯨ ꯆꯠꯁꯦꯅ ꯍꯥꯏꯔꯤꯁꯦ꯫ ꯃꯥꯅ ꯆꯠꯅꯤꯡꯗꯦꯗꯅ ꯂꯩꯍꯧꯔꯤꯕꯅꯤ꯫" ꯂꯩꯃ ꯁꯣꯔ ꯁꯥꯡꯅ ꯍꯣꯟꯊꯔꯒ, "ꯏꯅꯝꯃ, ꯃꯐꯝꯁꯤ ꯑꯩꯒꯤ ꯏꯄꯥꯝꯅꯤ꯫ ꯑꯩꯒꯤꯅꯤ ꯍꯥꯏꯕꯗ ꯏꯅꯝꯃꯍꯣꯏ ꯅꯠꯇꯅ ꯀꯅꯥꯁꯨ ꯂꯩꯕ ꯅꯠꯇꯦ꯫ ꯃꯐꯝ ꯑꯁꯤꯗ ꯑꯩꯅ ꯑꯋꯥꯠ ꯑꯄꯥ ꯁꯥꯕꯒꯤ ꯏꯇꯤꯛꯁꯨ ꯂꯩꯇꯦ꯫ ꯑꯗꯨꯕꯨ ꯑꯉꯥꯡꯁꯦ ꯃꯃꯥ ꯃꯄꯥꯒꯤ ꯃꯤꯅꯨꯡꯁꯤ ꯑꯃꯠꯇ ꯐꯪꯖꯗ꯭ꯔꯕ ꯑꯉꯥꯡꯅꯤ꯫ ꯌꯨꯝ ꯑꯁꯤꯗ ꯃꯥꯒꯤꯁꯨ ꯍꯛ ꯌꯥꯝ ꯆꯥꯎꯅ ꯂꯩ꯫ ꯑꯗꯨꯕꯨ ꯐꯔꯦ, ꯃꯥꯁꯦ ꯑꯩꯒꯤꯁꯨ ꯏꯆꯥꯅꯤ꯫ ꯃꯅꯦ ꯑꯩꯅ ꯃꯃꯥ ꯃꯄꯥ ꯂꯩꯇꯕꯒꯤ ꯑꯋꯥꯕꯗꯣ ꯀꯣꯛꯍꯟꯕ ꯄꯥꯝꯃꯤ꯫ ꯏꯅꯝꯃꯍꯣꯏꯒ ꯃꯇꯝ ꯈꯔ ꯂꯩꯃꯤꯟꯅꯩ꯫ ꯑꯩꯒꯁꯨ ꯑꯩꯒꯤ ꯌꯨꯝꯗ ꯃꯥꯁꯦ ꯃꯇꯝ ꯈꯔ ꯊꯝꯃꯒꯦ ꯍꯥꯏꯅ ꯈꯜꯂꯤ꯫ ꯑꯩ ꯁꯥꯎꯕꯁꯨ ꯅꯠꯇꯦ꯫ ꯉꯁꯤꯗꯤ ꯑꯩ ꯆꯥꯛꯀꯧꯕꯁꯤ ꯌꯥꯎꯔꯣꯏꯒꯦ꯫ ꯄꯣꯏꯔꯩ ꯏꯕꯥꯅꯤ ꯑꯩꯒꯤ ꯌꯨꯝꯗ ꯆꯠꯂꯒꯦ꯫" ꯏꯕꯦꯜꯂꯩꯗꯤ ꯇꯁꯦꯡꯅ ꯍꯔꯥꯎꯏ꯫ ꯃꯥꯅꯗꯤ ꯄꯣꯏꯔꯩꯕꯨ ꯌꯨꯝ ꯑꯁꯤꯗ ꯂꯩꯍꯟꯅꯤꯡꯕ ꯅꯠꯇꯦ, ꯑꯗꯨꯕꯨ ꯃꯇꯥ ꯇꯧꯔꯛꯏ꯫ "ꯁꯤꯗ ꯑꯗꯨꯝ ꯂꯩꯖꯁꯅꯨꯗ, ꯃꯈꯨꯔꯥꯅꯁꯨ ꯌꯥꯝ ꯂꯨꯅ ꯇꯧꯖꯕꯅꯤ꯫ ꯃꯌꯥꯝꯕꯅꯁꯨ ꯃꯅꯥꯎꯗ ꯃꯅꯥꯎꯒꯨꯝ ꯅꯤꯡꯖꯕꯅꯤ꯫ ꯈꯔ ꯂꯩꯔꯒ ꯂꯥꯛꯑꯁꯨ ꯂꯥꯛꯍꯜꯂꯒꯦ꯫ ꯉꯁꯤꯒꯤꯗꯤ ꯑꯩ ꯃꯥꯕꯨ ꯄꯨꯗꯨꯅ ꯆꯠꯂꯒꯦ꯫" "ꯅꯪꯕꯨ ꯆꯥꯛꯀꯧꯕ ꯆꯠꯅꯤꯗ ꯂꯥꯛꯑꯒ ꯆꯠꯂꯔꯣꯏ ꯍꯥꯏꯔꯤꯔꯣ?" ꯏꯕꯦꯜꯂꯩ ꯍꯟꯖꯤꯟ ꯍꯟꯖꯤꯟ ꯉꯥꯡꯂꯨꯗꯦ, ꯑꯁꯤꯇꯃꯛ ꯍꯥꯏ꯫ ꯂꯩꯃꯁꯨ ꯋꯥ ꯈꯔꯗꯣ ꯍꯥꯏꯔꯝꯂꯒ ꯄꯣꯏꯔꯩꯕꯨ ꯄꯨꯗꯨꯅ ꯆꯠꯈ꯭ꯔꯦ꯫ ꯀꯅꯥꯅꯁꯨ ꯎꯍꯧꯗꯦ ꯃꯈꯣꯏꯅ ꯆꯠꯈꯤꯕꯗꯨ꯫ ꯃꯤ ꯉꯥꯏꯅꯕꯒꯤ ꯃꯔꯥꯡ ꯃꯔꯥꯡ ꯇꯧꯔꯤꯕꯅꯤ꯫ ꯁꯨꯃꯥꯡꯗꯨꯗ ꯏꯕꯦꯜꯂꯩ ꯃꯥ ꯈꯛꯇꯅꯤ ꯈꯪꯕ꯫ ꯆꯥꯛꯀꯧꯕ ꯂꯣꯏꯔꯗꯨꯅ ꯌꯨꯝꯗ ꯍꯟꯅꯔꯛꯂꯕꯗ ꯏꯕꯣꯌꯥꯏꯃꯅꯁꯨ ꯈꯪꯂꯦ ꯄꯣꯏꯔꯩꯕꯨ ꯃꯅꯦꯒꯤ ꯃꯅꯥꯛꯇ ꯆꯠꯈ꯭ꯔꯦ ꯍꯥꯏꯕꯁꯤ꯫ ꯏꯕꯦꯜꯂꯩꯗ ꯍꯪꯂꯕꯁꯨ ꯂꯩꯃꯗꯨ ꯃꯁꯥ ꯅꯨꯡꯉꯥꯏꯔꯛꯇ꯭ꯔꯦꯅ ꯆꯥꯛꯀꯧꯕ ꯌꯥꯎꯗꯨꯅ ꯆꯠꯈ꯭ꯔꯦ꯫ ꯄꯣꯏꯔꯩꯁꯨ ꯃꯇꯝ ꯈꯔ ꯃꯣꯏꯗ ꯊꯝꯒꯦ ꯍꯥꯏꯔꯝꯃꯤ ꯍꯥꯏꯗꯨꯅ ꯈꯨꯝꯂꯦ꯫ ꯑꯁꯣꯝꯗ ꯄꯣꯏꯔꯩꯗꯤ ꯃꯅꯦ ꯂꯩꯃꯒꯤ ꯃꯅꯥꯛꯇ ꯌꯥꯝ ꯅꯨꯡꯉꯥꯏꯅ ꯂꯩꯔꯤ꯫ ꯁꯣꯝꯗ ꯏꯕꯦꯜꯂꯩꯒꯤ ꯏꯃꯨꯡꯗꯤ ꯄꯣꯏꯔꯩꯅ ꯍꯦꯛ ꯌꯨꯝ ꯑꯗꯨꯗꯒꯤ ꯆꯠꯈꯤꯕꯒ ꯑꯑꯣꯟꯕ ꯑꯃ ꯂꯥꯛꯄ ꯍꯧꯔꯦ꯫ ꯏꯕꯦꯜꯂꯩ ꯉꯟꯅ ꯍꯧꯒꯠꯂꯤ, ꯂꯥꯏꯕꯤꯁꯨ ꯉꯟꯅ ꯍꯧꯒꯠꯂꯛꯏ꯫ ꯃꯥꯒꯤ ꯍꯧꯅꯕꯤ, ꯑꯌꯨꯛ ꯉꯟꯅ ꯍꯧꯒꯠꯂꯒ ꯃꯥꯡꯒꯣꯜꯗ ꯉꯥꯏꯍꯥꯛ ꯃꯪꯗꯨꯅ ꯐꯝꯂꯝꯂꯒ ꯏꯔꯨ ꯃꯥꯏꯊꯖꯕ ꯇꯧꯗꯨꯅ ꯀꯦꯁꯤꯜꯂꯒ ꯃꯥꯒꯤ ꯀꯥꯗ ꯆꯪꯈꯤꯕꯤꯗꯨ ꯑꯗꯨꯃꯛ ꯇꯧꯏ꯫ ꯏꯕꯦꯜꯂꯩ ꯃꯃꯧꯅ ꯊꯕꯛꯁꯤꯡꯗꯨ ꯇꯧꯒꯗ꯭ꯔꯥ ꯈꯟꯕꯅꯤ, ꯄꯣꯏꯔꯩ ꯂꯩꯇ꯭ꯔꯕꯅꯤꯅ꯫ ꯑꯗꯨꯕꯨ ꯀꯔꯤꯁꯨ ꯇꯧꯔꯝꯗ ꯆꯪꯈꯤꯕꯗꯨ ꯎꯕꯗ ꯎꯄꯥꯏꯗꯤ ꯂꯩꯇ ꯉꯥꯡꯕꯁꯨ ꯉꯝꯗ ꯑꯗꯨꯃꯛ ꯂꯩꯍꯧꯔꯤ꯫ ꯅꯍꯥꯟ ꯃꯈꯩ ꯇꯧꯗꯕꯅ ꯏꯕꯦꯂꯦ ꯃꯥꯁꯨ ꯊꯕꯛꯇꯨ ꯇꯧꯅꯤꯡꯗꯦ꯫ ꯃꯅꯤꯡ ꯑꯃꯨꯛ ꯆꯠ, ꯃꯃꯥꯡ ꯑꯃꯨꯛ ꯆꯠ ꯂꯩꯔꯝꯕꯅꯤ꯫ ꯑꯗꯨꯕꯨ ꯌꯨꯝꯂꯣꯟꯅꯕꯒꯤ ꯃꯧꯅ ꯋꯥꯏꯁꯤꯠ ꯋꯥꯏꯔꯝ ꯂꯣꯏꯔꯗꯨꯅ ꯄꯨꯈ꯭ꯔꯤꯗ ꯂꯥꯏꯒꯤ ꯏꯁꯤꯡ ꯁꯣꯛꯄ ꯂꯥꯛꯄꯗꯨ ꯎꯕꯗ ꯏꯀꯥꯏꯗꯨꯅ ꯃꯃꯧꯒꯤ ꯃꯃꯥꯏ ꯉꯥꯛꯅꯕ ꯍꯥꯏꯗꯨꯅ ꯊꯕꯛ ꯑꯗꯨ ꯇꯧꯕ ꯍꯧꯏ꯫ ꯅꯨꯃꯤꯠ ꯅꯤꯅꯤ ꯍꯨꯝꯅꯤꯗꯤ ꯇꯜꯂꯁꯨ ꯇꯟꯅ ꯇꯧꯔꯝꯕꯅꯤ꯫ ꯑꯗꯨꯕꯨ ꯏꯕꯦꯂꯩ ꯇꯨꯃꯤꯟꯅ ꯂꯩꯕ ꯉꯝꯂꯛꯇ꯭ꯔꯗꯨꯅ ꯏꯁꯧ ꯂꯥꯡꯕ ꯍꯧꯔꯛꯏ꯫ ꯃꯥꯅ ꯄꯥꯏꯗꯨꯅ ꯋꯥꯏ ꯇꯩꯔꯝꯕ ꯅꯨꯔꯥꯗꯨ ꯃꯐꯝꯗꯨꯗ ꯀꯤꯠ ꯅꯝꯁꯤꯜꯂꯒ ꯁꯥꯎꯅ ꯍꯥꯏꯔꯛꯏ꯫ "ꯃꯁꯤꯔꯣ ꯃꯧ ꯂꯥꯛꯄꯒꯤ ꯅꯨꯡꯉꯥꯏꯕ? ꯍꯅꯨꯔꯕ ꯑꯩꯅ ꯈ꯭ꯋꯥꯡ ꯌꯥꯡꯂꯦꯟꯁꯦ ꯒꯦ ꯒꯦ ꯂꯥꯎꯕ ꯃꯈꯩ ꯋꯥꯏ ꯇꯩꯔꯤꯁꯦ ꯅꯣꯏ ꯎꯗꯕ꯭ꯔꯣ? ꯃꯧ ꯑꯃ ꯑꯣꯏꯕꯒꯤ ꯑꯌꯨꯛ ꯉꯟꯅ ꯍꯧꯒꯠꯂꯒ ꯏꯃꯨꯡꯒꯤ ꯊꯕꯛ ꯊꯧꯔꯝꯁꯦ ꯇꯧꯅꯤ ꯈꯪꯗꯦ꯫ ꯅꯪꯅ ꯉꯟꯅ ꯍꯧꯒꯠꯂꯤꯗꯨꯒꯤ ꯀꯥꯟꯅꯕ ꯀꯔꯤꯅꯣ? ꯑꯋꯨꯟ ꯃꯤꯅꯥꯏ ꯎꯠꯂꯛꯄ ꯃꯍꯥꯔꯥꯅꯤꯗꯨ ꯉꯥꯏꯈ꯭ꯔꯦ꯫ ꯀꯅꯥꯅ ꯇꯧꯅꯤꯅ ꯈꯜꯂꯤꯅꯣ? ꯉꯝꯗ꯭ꯔꯦ ꯑꯩꯁꯨ꯫ ꯅꯣꯏꯒꯤ ꯅꯃꯥꯏ ꯆꯣꯞꯇꯅꯕ ꯍꯥꯏꯗꯅ ꯇꯧꯕꯤꯕꯅꯤ꯫ ꯍꯦꯔꯥ, ꯇꯧꯔꯣꯏꯗ꯫ ꯀꯩꯗꯧꯖꯔꯨꯅꯦꯒꯦ? ꯇꯣꯛꯊꯣꯛꯀꯦ꯫" ꯑꯁꯤ ꯍꯥꯏꯗꯨꯅ ꯏꯕꯦꯂꯩ ꯏꯁꯧ ꯂꯥꯡꯂꯤ꯫ ꯂꯥꯏꯕꯤ ꯃꯅꯦꯝꯅ ꯉꯥꯡꯂꯤꯗꯨ ꯇꯥꯕꯗ ꯃꯄꯥꯟꯗ ꯊꯣꯛꯂꯛꯇꯨꯅ ꯃꯆꯤꯟ ꯈꯨꯝꯕ ꯍꯧꯔꯛꯏ꯫ "ꯀꯩꯅꯣ ꯏꯃꯥꯅ ꯁꯨꯃꯥꯡꯗꯨꯗ ꯀꯣꯏꯂꯥꯎ ꯂꯥꯎꯔꯤꯕꯗꯨꯕꯣ? ꯏꯃꯥꯒꯤꯗꯣ ꯅꯆꯥ ꯅꯃꯧ ꯑꯩꯈꯣꯏꯁꯦ ꯌꯣꯜꯂꯤꯕ ꯍꯥꯏꯕꯗꯨꯔꯣ? ꯑꯩ ꯈꯛꯇꯪ ꯎꯕ꯭ꯔꯣ? ꯅꯆꯥꯅꯨꯄꯤꯗꯗꯤ ꯇꯧꯍꯟꯕ ꯌꯥꯗ꯭ꯔꯣ? ꯑꯩꯁꯤ ꯌꯨꯝꯁꯤꯗ ꯃꯤꯅꯥꯏ ꯑꯣꯏꯒꯦ ꯂꯥꯛꯄ ꯅꯠꯇꯤꯌꯦ꯫ ꯃꯥꯅ ꯇꯨꯝꯂꯒ ꯂꯩꯔꯒ ꯑꯩꯅ ꯃꯤꯅꯥꯏꯗꯧꯅ ꯌꯨꯝꯒꯤ ꯀꯨꯞꯅꯣꯝ ꯃꯌꯥꯝꯁꯤ ꯇꯧꯒꯗ꯭ꯔꯣ? ꯂꯩꯁꯥꯕꯤꯅ ꯂꯩꯁꯥꯕꯤ, ꯃꯧꯅ ꯃꯧ꯫ ꯅꯪ ꯃꯥꯒ ꯃꯥꯟꯅꯒꯦ ꯍꯥꯏꯕ꯭ꯔꯣ? ꯑꯉꯥꯡꯗꯨꯅ ꯇꯨꯝꯖꯕꯁꯤꯗ ꯑꯗꯨꯛ ꯌꯥꯝ ꯌꯦꯡꯁꯤꯜꯂꯤꯕꯗꯨ ꯀꯔꯤꯒꯤꯅꯣ? ꯑꯉꯥꯡꯅꯤꯅꯦ ꯃꯥꯗꯤ, ꯃꯥꯅ ꯀꯔꯤ ꯍꯩꯗꯣꯏꯕ? ꯍꯥ ꯍꯥꯌꯣ! ꯍꯣ, ꯅꯣꯏꯒꯤ ꯑꯉꯥꯡꯗꯣ ꯆꯍꯤ ꯌꯥꯝ ꯌꯥꯝꯃꯦ, ꯄꯛꯇ꯭ꯔꯦ ꯑꯉꯥꯡ ꯁꯥꯔꯤꯗꯣ꯫ ꯑꯩꯒ ꯃꯥꯒ ꯌꯦꯡꯅꯔꯨꯔꯗꯤ ꯆꯍꯤ 1 2 ꯈꯛꯇꯅꯤ ꯈꯦꯠꯅꯔꯤꯕꯁꯦ꯫ ꯍꯣ, ꯑꯩꯁꯨ ꯑꯉꯥꯡꯅꯦ, ꯑꯉꯥꯡꯅꯤꯅ ꯀꯩꯁꯨ ꯈꯪꯖꯗꯤꯌꯦ꯫ ꯑꯉꯥꯡ ꯑꯣꯏꯕꯗꯨꯅꯔꯣ ꯅꯌꯨꯝ ꯄꯥꯜꯂꯛꯏꯁꯦ? ꯍꯣ, ꯁꯛ ꯐꯖꯕꯁꯤꯗ ꯀꯨꯏꯅ ꯂꯩꯁꯥꯗꯨꯅ ꯂꯩꯕꯗꯣ ꯃꯤꯒꯤ ꯃꯤꯁꯧ ꯌꯥꯝ ꯆꯪꯉꯦꯅ ꯄꯥꯟꯒꯦ ꯑꯃꯨꯛ ꯄꯥꯟꯊꯣꯔꯛꯏꯕ, ꯀꯜꯂꯛꯄ꯭ꯔꯣ? ꯐꯔꯦ ꯀꯩꯅꯣ, ꯑꯩꯅꯁꯨ ꯀꯔꯤꯝꯇ ꯍꯦꯛ ꯇꯧꯔꯣꯏꯅ ꯀꯔꯤ ꯇꯧꯖꯔꯨꯅꯤꯒꯦ? ꯃꯤꯅ ꯎꯔꯒ ꯅꯣꯏꯇꯅꯤ ꯆꯣꯞꯆꯒꯗꯧꯕ꯫ ꯗꯔꯀꯥꯔ ꯇꯥꯗꯦ, ꯉꯥꯡꯅꯤꯡꯕ ꯉꯥꯡꯅꯖꯁꯅꯨ, ꯏꯊꯨꯟꯗ ꯐꯥꯎ ꯍꯥꯞꯄꯤꯗꯦ꯫ ꯏꯕꯦꯂꯩ ꯂꯥꯏꯕꯤꯗ ꯌꯦꯡꯂꯝꯂꯒ ꯐꯦꯠ ꯍꯥꯏꯗꯣꯛꯇꯨꯅ ꯆꯪꯈ꯭ꯔꯦ꯫ ꯌꯥꯝꯅꯁꯨ ꯁꯥꯎꯅꯤꯡꯏ꯫ ꯑꯁꯨꯛ ꯅꯧꯔꯤꯕ ꯃꯧ ꯃꯥꯅ ꯍꯟꯒꯠꯇꯅꯒ ꯈꯨꯝꯂꯛꯄꯗꯨꯗ ꯂꯥꯏꯕꯤ ꯃꯥꯁꯨ ꯃꯧ ꯑꯅꯧꯕꯤꯅꯤ ꯍꯥꯏꯗꯅ ꯀꯔꯤꯁꯨ ꯏꯀꯥꯏꯕ ꯐꯥꯎꯕꯤꯕ ꯅꯠꯇꯦ꯫ ꯉꯥꯡꯅꯤꯡꯕ ꯉꯥꯡꯖꯁꯅꯨ ꯍꯥꯏꯅ ꯈꯜꯂꯤ꯫ ꯇꯁꯦꯡꯅ ꯂꯥꯏꯕꯤꯁꯤ ꯍꯦꯟꯖꯟꯕ ꯌꯥꯕ ꯅꯨꯄꯤ ꯅꯠꯇꯦ꯫ ꯃꯥꯅ ꯏꯕꯦꯂꯩ ꯑꯃꯗꯤ ꯁꯅꯥꯒꯤ ꯃꯑꯣꯡ ꯃꯇꯧꯁꯤ ꯁꯨꯛꯌꯥ ꯌꯥꯅꯤꯡꯗꯦ꯫ ꯃꯤꯅ ꯐꯔꯛꯑꯗꯤ ꯐꯒꯦ, ꯐꯠꯂꯛꯇ꯭ꯔꯕꯗꯤ ꯐꯔꯣꯏ ꯍꯥꯏꯕ ꯃꯤꯅꯤ꯫ ꯂꯧꯇꯥꯅꯕ ꯌꯥꯝꯅ ꯀꯜꯂꯤ ꯂꯥꯏꯕꯤ ꯃꯥꯁꯨ ꯑꯐꯕꯤꯅꯤ ꯍꯥꯏꯕꯗꯤ ꯌꯥꯗꯦ꯫ ꯃꯧꯒꯤ ꯅꯤꯌꯣꯝ ꯅꯠꯇꯦ ꯃꯥꯅ ꯇꯧꯔꯤꯕꯗꯣ, ꯑꯗꯨꯕꯨ ꯃꯥꯗꯤ ꯃꯥꯅ ꯇꯧꯔꯤꯕꯗꯨꯅ ꯆꯨꯝꯃꯤ ꯍꯥꯏꯅ ꯈꯜꯂꯤ꯫ ꯊꯕꯛ ꯈꯨꯗꯤꯡꯃꯛ ꯄꯣꯏꯔꯩꯗ ꯊꯪꯖꯤꯟꯗꯨꯅ ꯇꯧꯍꯜꯂꯒ ꯏꯕꯦꯂꯩꯅ ꯃꯅꯥ ꯊꯥꯖꯔꯝꯕꯅꯤ꯫ ꯑꯗꯨꯕꯨ ꯍꯧꯖꯤꯛꯇꯤ ꯏꯕꯦꯂꯩꯅ ꯊꯕꯛ ꯇꯧꯔꯒ ꯂꯥꯏꯕꯤꯅ ꯑꯣꯏꯅ ꯃꯅꯥ ꯊꯥꯔꯒ ꯂꯩꯔꯦ꯫ ꯇꯣꯏꯅꯁꯨ ꯈꯠꯅꯕꯅꯤ, ꯐꯅ ꯁꯥꯎꯅꯤꯡꯗꯨꯅ ꯉꯥꯏꯍꯥꯛ ꯉꯥꯡꯂꯕꯁꯨ ꯃꯆꯥ ꯃꯧꯒꯤ ꯃꯥꯏꯗꯤ ꯈꯨꯍꯟꯅꯤꯡꯗꯕꯅ ꯐꯅ ꯇꯧꯔꯣꯏ ꯍꯥꯏꯔꯕꯁꯨ ꯃꯥꯅ ꯉꯝꯅꯕ ꯂꯣꯏꯅ ꯍꯣꯠꯅꯔꯝꯃꯤ꯫ ꯃꯆꯥꯅꯨꯄꯤꯁꯨ ꯄꯤꯛꯂꯤꯉꯩꯗꯒꯤ ꯀꯩꯁꯨ ꯇꯥꯛꯄꯤ ꯇꯝꯕꯤꯔꯛꯇꯕꯅ ꯍꯧꯖꯤꯛꯇꯤ ꯐꯅ ꯍꯥꯏꯔꯕꯁꯨ ꯅꯨꯡꯗ ꯏꯁꯤꯡ ꯍꯩꯕꯒꯨꯝꯅ ꯍꯥꯏꯅ ꯇꯥꯟꯅꯕ ꯀꯩꯁꯨ ꯌꯥꯗꯦ꯫ ꯏꯕꯦꯂꯩ ꯑꯌꯨꯛ ꯉꯟꯅ ꯍꯧꯒꯠꯇꯨꯅ ꯊꯕꯛ ꯂꯣꯏꯁꯤꯜꯂꯛꯄꯅꯤ꯫ ꯅꯨꯃꯤꯠ ꯌꯨꯡꯂꯕꯗꯨ ꯐꯥꯎꯕ ꯂꯣꯏꯕ ꯀꯧꯕ ꯅꯥꯏꯗꯦ꯫ ꯅꯣꯏꯁꯨ ꯈꯔ ꯃꯇꯦꯡ ꯄꯥꯡꯁꯤꯜꯂꯛꯄꯗꯤ ꯌꯥꯕꯅꯦ꯫ ꯑꯩꯅꯗ ꯂꯣꯏꯅ ꯇꯧꯔꯒ ꯂꯩ꯫ ꯅꯣꯏꯀꯣ, ꯅꯣꯏ ꯈꯪꯃꯟꯗꯦꯍꯦ ꯅꯣꯏ꯫ ꯅꯆꯥꯅꯨꯄꯤꯗꯨꯁꯨ ꯈꯔ ꯈꯔ ꯍꯥꯏꯔꯗꯤ ꯐꯕ꯫ ꯑꯩꯉꯣꯟꯗ ꯈꯛ ꯍꯥꯏꯔꯒ ꯌꯥꯒꯗ꯭ꯔꯣ? ꯍꯌꯦꯡꯋꯥꯏ ꯃꯥꯅ ꯁꯣꯏꯕ ꯍꯥꯏꯕꯁꯦ ꯑꯩꯈꯣꯏꯁꯨ ꯃꯥꯏ ꯆꯨꯞ ꯇꯧꯔꯤꯅꯤ꯫ ꯌꯥꯔꯦ, ꯇꯥꯅꯤꯡꯗ꯭ꯔꯦ꯫ ꯅꯪ ꯑꯃꯅꯦ, ꯄꯥꯎꯇꯥꯛ ꯄꯤꯕꯈꯛ ꯍꯩꯕ ꯑꯣꯏꯅ ꯍꯦꯛ ꯇꯧꯔꯗꯅ꯫ ꯅꯈꯨꯠꯅ ꯁꯨꯛꯌꯥꯎ ꯌꯥꯎꯗꯦ꯫ ꯑꯩꯁꯨ ꯇꯧꯒꯦ ꯌꯥꯎꯅ ꯇꯧꯔꯤꯅꯦ꯫ ꯃꯥꯅ ꯑꯗꯨꯝ ꯇꯨꯝꯗ ꯂꯩꯔꯒ ꯑꯩꯅ ꯀꯩꯒꯤ ꯇꯧꯔꯨꯗꯣꯏꯅꯣ? ꯁꯨꯔꯗꯤ ꯄꯨꯟꯅ ꯁꯨꯃꯤꯟꯅꯕ ꯇꯥꯕꯅꯤ꯫ ꯏꯕꯦꯂꯩ ꯉꯥꯡꯅꯕ ꯍꯣꯠꯅꯔꯤꯉꯩ ꯂꯩꯃ ꯂꯥꯛꯂꯤꯕꯗꯨ ꯎꯗꯦ꯫ ꯂꯩꯃꯁꯨ ꯇꯥꯔꯤꯕꯅꯤ, ꯃꯥꯁꯨ ꯆꯪꯁꯤꯜꯂꯛꯏ꯫ ꯏꯅꯝꯃ, ꯋꯥꯔꯕ꯭ꯔꯣ? ꯏꯁꯧ ꯌꯥꯝ ꯂꯥꯡꯅꯔꯝꯃꯤꯗ꯫ ꯏꯕꯦꯂꯩ ꯈꯪꯕꯣꯏ ꯀꯔꯤꯕꯣꯏ ꯑꯣꯟꯊꯣꯛꯇꯨꯅ ꯍꯥꯏꯔꯛꯏ꯫ ꯍꯥ? ꯑꯉꯥꯡꯁꯤꯗ ꯁꯨꯝ ꯀꯔꯤ ꯀꯔꯤ ꯍꯥꯏꯔꯝꯕꯅꯤꯗ꯫ ꯅꯪ ꯂꯥꯛꯂꯤꯔꯣ? ꯆꯪꯉꯛꯑꯣ꯫ ꯀꯩꯅꯣ, ꯑꯩꯈꯣꯏ ꯄꯣꯏꯔꯩ ꯂꯩꯇꯕꯗꯒꯤ ꯂꯩꯔꯛ ꯁꯨꯃꯥꯡꯒꯁꯦ ꯅꯥꯄꯤꯒꯤ ꯅꯥꯄꯤ ꯉꯥꯛꯇ꯫ ꯇꯌꯥꯏ ꯍꯣꯏ, ꯏꯕꯨꯡꯉꯣ ꯁꯅꯧ ꯍꯣꯏ ꯀꯔꯤꯁꯨ ꯁꯦꯡꯍꯟꯗ꯭ꯔꯕ꯭ꯔꯣ? ꯌꯥꯝ ꯑꯣꯜꯂꯝꯃꯦ꯫ ꯏꯕꯦꯂꯩꯁꯨ ꯁꯥꯎꯅꯤꯡꯂꯗꯨꯅ ꯀꯔꯤꯁꯨ ꯂꯣꯠꯇ ꯑꯗꯨꯃꯛ ꯍꯥꯏꯔꯛꯏ꯫ ꯈꯪꯗ꯭ꯔꯦꯗ ꯂꯩꯃ, ꯄꯣꯏꯔꯩ ꯂꯩꯔꯤꯉꯩꯗꯗꯤ ꯃꯥꯅ ꯉꯝꯅꯕ ꯄꯨꯝꯅꯃꯛ ꯍꯣꯠꯅꯔꯝꯕꯅꯤ꯫ ꯍꯧꯖꯤꯛꯇꯤ ꯑꯩꯅꯗ ꯇꯧꯕꯗ ꯇꯥꯔꯦ꯫ ꯍꯥꯏꯔꯨ ꯉꯥꯡꯂꯨꯕꯁꯨ ꯂꯧꯗꯦ꯫ ꯂꯥꯏꯕꯤ ꯐꯦꯠ ꯍꯥꯏꯗꯣꯛꯇꯨꯅ ꯆꯪꯈꯤ꯫ ꯏꯕꯦꯂꯩ ꯑꯃꯗꯤ ꯂꯩꯃ ꯌꯦꯡꯗꯨꯅ ꯂꯩꯍꯧꯏ꯫ ꯑꯗꯨꯒ ꯋꯥ ꯃꯈꯥ ꯇꯥꯔꯛꯏ꯫ ꯏꯅꯝꯃ, ꯑꯉꯥꯡꯗꯨ ꯌꯥꯝ ꯐꯕꯅꯤ꯫ ꯃꯥꯅ ꯂꯣꯏꯅꯃꯛ ꯍꯣꯠꯅꯔꯝꯂꯤꯕꯅꯤ꯫ ꯑꯗꯨꯕꯨ ꯍꯧꯖꯤꯛꯇ ꯈꯪꯂꯛꯄ ꯃꯥꯜꯂꯤ ꯏꯅꯝꯃꯅ꯫ ꯍꯥꯟꯅꯗꯒꯤ ꯈꯪꯕꯤꯔꯝꯂꯕꯗꯤ ꯀꯌꯥꯝ ꯅꯨꯡꯉꯥꯏꯅꯤ꯫ ꯑꯗꯨ ꯐꯔꯦꯁꯦ, ꯍꯧꯈ꯭ꯔꯕꯗꯤ ꯍꯧꯈ꯭ꯔꯦ꯫ ꯄꯣꯏꯔꯩꯗꯣ ꯂꯨꯍꯣꯡꯗꯧꯔꯦ꯫ ꯑꯩꯈꯣꯏ ꯌꯨꯝꯊꯪꯅꯕꯒꯤ ꯑꯉꯥꯡ ꯑꯃꯒ ꯍꯥꯏꯅꯗꯨꯅ ꯂꯩꯔꯦ꯫ ꯑꯉꯥꯡꯗꯨ ꯈꯨꯐ ꯑꯃꯅꯤ꯫ ꯃꯁꯛꯅ ꯃꯁꯛ ꯐꯖꯔꯤꯕ, ꯏꯪꯅ ꯃꯔꯣꯜ ꯑꯃ ꯇꯞꯄꯤꯕ, ꯊꯕꯛꯁꯨ ꯑꯣꯟꯊꯣꯛꯅ ꯐꯈ꯭ꯔꯦ꯫ ꯏꯕꯦꯂꯩ ꯁꯣꯔ ꯁꯥꯡꯅ ꯍꯣꯟꯊꯔꯒ ꯇꯞꯅ ꯍꯥꯏꯔꯛꯏ꯫ ꯐꯩꯌꯦ, ꯑꯉꯥꯡꯗꯨ ꯋꯥꯖꯔꯛꯂꯕꯅꯤ꯫ ꯑꯐꯕ ꯏꯃꯨꯡꯅꯤ ꯇꯥꯕꯗ ꯄꯦꯜꯂꯦ꯫ ꯑꯗꯨꯕꯨ ꯂꯩꯃ ꯁꯥꯒꯩ ꯑꯁꯤꯒꯤ ꯑꯁꯦꯡꯕ ꯏꯅꯤ꯫ ꯑꯗꯨꯅ ꯃꯐꯝ ꯑꯁꯤꯗ ꯃꯥꯒꯤꯁꯨ ꯂꯝ ꯁꯔꯨꯛ ꯂꯣꯏꯅ ꯂꯩꯔꯤ꯫ ꯐꯠꯇꯕ ꯏꯆꯥꯁꯤꯒꯤ ꯃꯈꯨꯠꯇ ꯇꯨꯝꯈꯤꯗꯧ ꯁꯔꯨꯛ ꯏꯕꯨꯡꯉꯣ ꯄꯣꯏꯔꯩꯒꯤꯁꯨ ꯂꯝ ꯁꯔꯨꯛ ꯇꯝꯕꯤꯔꯒ ꯌꯨꯝ ꯑꯃ ꯁꯥꯗꯨꯅ ꯂꯩꯖꯁꯅꯨ꯫ ꯏꯆꯥ ꯃꯄꯥꯜ ꯆꯥꯅꯤ ꯍꯥꯏꯕꯗꯤ ꯈꯟꯗ꯭ꯔꯦ꯫ ꯅꯣꯡꯃ ꯅꯣꯡꯃꯒꯤ ꯑꯁꯥ ꯃꯥꯡꯁꯤꯜꯂꯛꯄꯒꯨꯝ ꯇꯧꯔꯦ꯫ ꯑꯩꯈꯣꯏꯅꯗꯤ ꯏꯆꯥꯗꯣ ꯃꯤꯅꯨꯡꯁꯤ ꯑꯃꯠꯇ ꯐꯪꯍꯟꯈꯤꯗꯕꯅꯤ꯫ ꯑꯗꯨꯕꯨ ꯑꯍꯜ ꯑꯣꯏꯁꯤꯜꯂꯛꯂ ꯃꯇꯝꯁꯤꯗꯗꯤ ꯌꯥꯝꯅ ꯅꯤꯡꯉꯝꯂꯛꯇ꯭ꯔꯦ꯫ ꯏꯆꯥꯗꯣ ꯃꯐꯝꯁꯤ ꯂꯩꯍꯜꯂꯒꯦ꯫ ꯃꯥꯅꯗꯤ ꯑꯩꯈꯣꯏꯒꯤ ꯑꯋꯥꯕ ꯈꯔꯗꯁꯨ ꯎꯕꯤꯒꯅꯤ ꯈꯪꯏ꯫ ꯍꯥꯟꯅꯗꯤ ꯏꯔꯤꯜ ꯏꯊꯨꯝ ꯄꯩꯗꯨ ꯂꯩꯕꯅꯤꯅ ꯇꯨꯡꯒꯤ ꯋꯥꯈꯜ ꯀꯩꯁꯨ ꯈꯜꯂꯨꯗꯦ꯫ ꯑꯗꯨꯕꯨ ꯅꯈꯣꯏ ꯇꯌꯥꯏꯁꯨ ꯑꯍꯜ ꯑꯣꯏꯁꯤꯜꯂꯛꯂꯕꯅꯤꯅ ꯅꯣꯡꯃ ꯅꯣꯡꯃꯒꯤ ꯄꯥꯡꯒꯜ ꯃꯌꯦꯡ ꯇꯥꯔꯛꯄꯒꯤ ꯃꯃꯤ ꯎꯔꯛꯏ꯫ ꯇꯨꯡꯒꯤ ꯑꯁꯥ ꯃꯝꯁꯤꯜꯂꯛꯑꯦ ꯂꯩꯃ꯫ ꯑꯣꯏꯖꯕ ꯊꯤꯕꯗꯤ ꯅꯠꯇꯦ, ꯑꯗꯨꯕꯨ ꯑꯍꯜ ꯑꯣꯏꯔꯕ ꯑꯩꯈꯣꯏꯒꯤꯗꯤ ꯏꯕꯨꯡꯉꯣ ꯄꯣꯏꯔꯩ ꯅꯠꯇꯅ ꯀꯅꯥꯁꯨ ꯂꯩꯅ ꯊꯥꯖꯗ꯭ꯔꯦ꯫ ꯏꯅꯝꯃ, ꯑꯩꯈꯣꯏ ꯑꯥꯗꯁꯨ ꯏꯕꯨꯡꯉꯣ ꯄꯣꯏꯔꯩꯒꯤꯅꯦ ꯍꯥꯏꯗꯅ ꯃꯈꯣꯏ ꯃꯥꯃꯅ ꯂꯝ ꯃꯆꯦꯠ ꯑꯃ ꯊꯨꯡꯕꯤꯔꯤ꯫ ꯍꯣꯏ, ꯑꯩꯈꯣꯏꯅ ꯃꯥꯕꯨ ꯀꯟꯁꯤꯟꯗꯨꯅ ꯊꯝꯕꯗꯤ ꯌꯥꯕ ꯅꯠꯇꯦ꯫ ꯃꯥꯒꯤ ꯍꯧꯔꯛꯐꯝꯁꯤ ꯂꯩꯇꯅ ꯀꯗꯥꯏꯗ ꯂꯩꯔꯨꯅꯤ? ꯃꯐꯝꯁꯤꯗ ꯃꯥꯕꯨ ꯁꯣꯏꯗꯅ ꯂꯥꯛꯍꯟꯒꯦ꯫ ꯑꯁꯨꯝꯅ ꯏꯕꯦꯜꯂꯩ ꯋꯥꯔꯛꯂꯕ ꯀꯥꯟ ꯑꯁꯤꯗꯗꯤ ꯄꯣꯏꯔꯩꯕꯨ ꯅꯨꯡꯁꯤꯕ ꯈꯔ ꯐꯥꯎꯔꯛꯂꯦ ꯍꯥꯏꯕꯒ ꯇꯧꯕꯒ ꯃꯇꯝ ꯈꯔ ꯂꯩꯔꯒ ꯁꯥꯅꯧꯕꯨ ꯂꯩꯕꯤꯅ ꯃꯄꯥꯝꯗ ꯄꯨꯗꯨꯅ ꯆꯠꯈ꯭ꯔꯦ꯫ ꯃꯔꯝꯗꯤ ꯃꯈꯣꯏꯒꯤ ꯏꯃꯨꯡꯒꯤ ꯁꯦꯜ ꯊꯨꯝꯒꯤ ꯐꯤꯕꯝ ꯁꯣꯛꯆꯤꯜꯂꯛꯄꯗꯒꯤꯅꯤ꯫ ꯁꯅꯥꯁꯨ ꯃꯌꯨꯝ ꯄꯥꯟꯈ꯭ꯔꯦ꯫ ꯍꯥꯟꯅ ꯊꯕꯛ ꯃꯅꯥꯝꯇ ꯍꯩꯇꯕ ꯁꯨꯔꯛꯇꯕꯅ ꯃꯧ ꯑꯣꯏꯔꯕ ꯀꯥꯟ ꯑꯗꯨꯗꯗꯤ ꯑꯋꯥꯕ ꯑꯃ ꯑꯣꯏꯔꯤ꯫ ꯑꯗꯨꯕꯨ ꯉꯝꯅꯕꯗꯤ ꯍꯣꯠꯅꯖꯩ꯫ ꯄꯣꯏꯔꯩ ꯃꯥꯒꯤ ꯁꯥꯒꯩꯗꯨꯗ ꯍꯜꯂꯛꯂꯗꯨꯅ ꯌꯨꯝ ꯑꯃ ꯁꯥꯔꯦ, ꯑꯗꯨꯒ ꯌꯦꯟ ꯉꯥꯅꯨ ꯂꯣꯏꯗꯨꯅ ꯁꯦꯜ ꯆꯥꯎꯅ ꯆꯥꯎꯅ ꯐꯪꯂꯕꯗ ꯃꯔꯥꯡ ꯀꯥꯏꯅ ꯅꯨꯡꯉꯥꯏꯅ ꯄꯥꯜꯂꯝꯃꯤ꯫ ꯂꯥꯜꯂꯨꯗꯕ ꯃꯥꯅ ꯑꯊꯣꯏꯕ ꯑꯣꯏꯔꯛꯏ꯫ ꯃꯆꯥꯒꯤ ꯍꯛꯀꯟꯗ ꯂꯩꯕꯤ ꯃꯃꯥ ꯃꯥꯗꯤ ꯃꯆꯥ ꯃꯁꯨ ꯁꯦꯠꯅ ꯈꯥꯏꯅꯗꯨꯅ ꯂꯩ꯫ ꯆꯥꯕ ꯊꯛꯄꯗꯤ ꯄꯣꯏꯔꯩ ꯃꯥꯅ ꯌꯦꯡꯁꯤꯟꯕꯤꯗꯨꯅ ꯋꯥꯠꯇ꯭ꯔꯦ ꯍꯥꯏꯕꯕꯨ ꯌꯨꯝ ꯑꯃꯗ ꯃꯆꯥ ꯃꯃꯧ ꯄꯨꯟꯅ ꯂꯩꯃꯤꯟꯅꯕꯒꯤ ꯅꯨꯡꯉꯥꯏꯕ ꯍꯥꯏꯕꯗꯨꯗꯤ ꯐꯪꯗꯅ ꯂꯦꯟꯈꯤ꯫ ꯃꯇꯝ ꯄꯨꯝꯕꯗ ꯀꯟꯈꯠꯇꯨꯅ ꯊꯝꯈꯤꯕꯤ ꯃꯆꯥ ꯁꯅꯥꯁꯨ ꯇꯣꯏꯅ ꯃꯄꯥꯝꯗ ꯈꯠꯅꯗꯨꯅ ꯍꯜꯂꯛꯄ ꯇꯧꯏ꯫ ꯃꯇꯝ ꯈꯔꯗꯤ ꯑꯗꯨꯃꯛ ꯃꯄꯥꯝꯗ ꯂꯩꯊꯣꯛꯏ꯫ ꯃꯕꯨꯡ ꯄꯣꯏꯔꯩꯒꯤ ꯅꯨꯄꯤ ꯃꯅꯝꯃ ꯂꯩꯅꯥꯅ ꯃꯇꯝ ꯈꯔ ꯁꯅꯥꯅ ꯃꯄꯥꯝꯗ ꯂꯩꯕꯗꯨꯗ ꯑꯐꯕ ꯄꯥꯎꯇꯥꯛ ꯇꯃꯛ ꯇꯥꯛꯄꯤ꯫ ꯁꯅꯥ ꯃꯥꯁꯨ ꯑꯑꯣꯟꯕ ꯀꯌꯥ ꯑꯃ ꯂꯥꯛꯏ꯫ ꯇꯧꯖꯔꯨꯕ ꯄꯨꯝꯅꯃꯛ ꯃꯍꯩ ꯐꯪꯂꯕ ꯀꯥꯟꯗꯗꯤ ꯅꯣꯡꯃ ꯅꯣꯡꯃꯒꯤ ꯅꯤꯡꯉꯝꯗꯕꯅ ꯄꯤꯛ ꯊꯟꯅꯔꯛꯂꯤ꯫ ꯄꯣꯏꯔꯩꯒꯤ ꯄꯨꯟꯁꯤꯗꯤ ꯅꯨꯡꯉꯥꯏꯕꯇꯅ ꯃꯁꯔꯨꯛ ꯑꯣꯏꯗꯨꯅ ꯅꯨꯡꯉꯥꯏꯅ ꯄꯥꯟꯈꯤꯔꯝꯃꯤ꯫